ꯊꯧꯕꯥꯜ ꯊꯣꯡ ꯍꯥꯏꯅ ꯂꯝꯂꯦꯟ ꯀꯣꯂꯣꯏꯕ ꯂꯝꯗꯝ ꯑꯗꯨꯅꯤ꯫ ꯑꯗꯨꯉꯩ ꯆꯐꯨ ꯁꯥꯕ ꯍꯥꯏꯕ ꯃꯁꯤꯟ ꯑꯁꯤꯅ ꯃꯄꯨꯡ ꯑꯣꯏꯅ ꯇꯧꯅꯗꯨꯅ ꯂꯥꯛꯂꯤ꯫ ꯂꯝꯗꯝ ꯑꯁꯤꯗ ꯃꯆꯥ ꯅꯤꯡꯉꯣꯜ 8 ꯄꯣꯛꯆꯕ ꯂꯩꯃꯇꯣꯟ ꯆꯐꯨ ꯁꯥꯗꯨꯅ ꯃꯆꯥꯁꯤꯡꯕꯨ ꯃꯕꯨꯛ ꯊꯟꯅꯅꯕ ꯍꯣꯠꯅꯗꯨꯅ ꯋꯥꯅ ꯂꯦꯟꯖꯔꯛꯂꯤ꯫ ꯁꯟꯙ꯭ꯌꯥ ꯌꯥꯆꯪꯂꯛꯄ ꯃꯇꯝ ꯑꯣꯏꯕ ꯑꯗꯨꯗ ꯌꯨꯝꯊꯣꯡ ꯈꯨꯗꯤꯡ ꯊꯥꯎꯃꯩ ꯃꯩꯔꯥ ꯆꯨꯈꯠꯅꯔꯛꯄ ꯃꯇꯝꯅꯤ꯫ ꯀꯣꯏꯅ ꯄꯥꯏꯔꯨꯕ ꯆꯦꯛꯂꯥ ꯀꯌꯥ ꯂꯕꯨꯛ ꯂꯝꯍꯥꯡꯗ ꯆꯥꯛꯊꯥꯔꯨꯕ ꯀꯥꯎꯔꯦꯟ ꯁꯟꯁꯨ ꯃꯌꯨꯝ ꯃꯥꯏꯀꯩ ꯇꯝꯅꯔꯛꯂꯤ꯫ ꯌꯨꯝ ꯊꯥꯗꯣꯛꯇꯨꯅ ꯄꯨꯟꯁꯤ ꯊꯧꯗꯥꯡ ꯄꯥꯡꯊꯣꯛꯂꯨꯕ ꯀꯌꯥꯁꯨ ꯃꯁꯤꯟ ꯂꯣꯏꯗꯨꯅ ꯃꯌꯨꯝ ꯃꯥꯏꯀꯩ ꯇꯝꯗꯨꯅ ꯍꯟꯅꯔꯛꯂꯤ꯫ ꯂꯩꯃꯇꯣꯟꯁꯨ ꯀꯩꯊꯦꯜ ꯀꯨꯝꯂꯛꯏ꯫ ꯂꯩꯃꯇꯣꯟ ꯃꯈꯨꯠꯇ ꯀꯩꯊꯦꯜ ꯈꯥꯎ ꯑꯃ ꯄꯥꯏꯗꯨꯅ ꯃꯅꯥ ꯃꯁꯤꯡ ꯈꯔꯒ ꯅꯨꯃꯤꯗꯥꯡꯅꯤ꯫ ꯃꯆꯥ ꯃꯌꯥꯝ ꯑꯗꯨꯒꯤ ꯃꯕꯨꯛ ꯊꯟꯅꯅꯕ ꯍꯥꯏꯗꯨꯅ ꯆꯦꯡ ꯈꯔꯁꯨ ꯌꯥꯎꯔꯤ꯫ ꯃꯆꯥ ꯑꯍꯟ ꯊꯝꯕꯥꯜ ꯂꯩꯃꯕꯨ ꯀꯧꯏ꯫ "ꯂꯩꯃ! ꯂꯩꯃ! ꯏꯃꯥ ꯀꯩꯊꯦꯜ ꯀꯨꯝꯂꯛꯑꯦ, ꯄꯣꯠ ꯆꯩꯁꯤꯡ ꯑꯁꯦ ꯂꯧꯁꯤꯜꯂꯨ ꯂꯥꯎ"꯫ ꯃꯃꯥꯒꯤ ꯈꯣꯟꯖꯦꯜ ꯑꯗꯨ ꯇꯥꯕꯗ ꯏꯃꯨꯡꯗ ꯉꯁꯥꯏ ꯃꯈꯩ ꯇꯨꯃꯤꯟ ꯂꯩꯔꯝꯕ ꯃꯆꯥ ꯃꯌꯥꯝ ꯑꯗꯨ ꯈꯣꯏꯔꯥꯗꯒꯤ ꯈꯣꯏꯌꯥꯝ ꯑꯃ ꯄꯥꯏꯊꯣꯔꯛꯄꯒꯨꯝꯅ ꯃꯆꯥ ꯃꯌꯥꯝ ꯑꯗꯨ ꯆꯦꯟꯊꯣꯔꯛꯂꯤ꯫ ꯃꯆꯥ 4 ꯁꯨꯕꯤꯅ ꯃꯃꯥꯗ ꯍꯥꯏꯔꯛꯏ, "ꯏꯃꯥ, ꯑꯩꯅ ꯉꯁꯥꯏ ꯍꯥꯏꯈꯤꯕ ꯀꯕꯣꯛ ꯈꯣꯏꯗꯨꯝꯗꯨ ꯂꯩꯔꯛꯄ꯭ꯔꯥ?" ꯃꯃꯥ ꯋꯥꯗꯨ ꯈꯨꯝꯕ ꯅꯪꯗꯦ꯫ ꯃꯆꯥ 5 ꯁꯨꯕꯅ ꯑꯃꯨꯛ ꯍꯥꯏꯔꯛꯏ, "ꯏꯃꯥ, ꯑꯩꯒꯤ ꯆꯤꯅꯤ ꯆꯐꯨꯗꯨꯗꯤ ꯂꯩꯔꯛꯄ ꯅꯠꯇ꯭ꯔꯣ?" ꯑꯃꯅ ꯑꯃꯨꯛ, "ꯑꯩꯗꯤ ꯆꯥꯛ ꯌꯥꯝ ꯂꯥꯝꯃꯤ, ꯏꯃꯥ ꯂꯥꯛꯄ ꯉꯥꯏꯕꯗ ꯋꯥꯅ ꯉꯥꯏꯔꯤꯅꯤ, ꯑꯗꯨꯒ ꯏꯆꯦ ꯑꯍꯜꯗ ꯆꯥꯛ ꯂꯥꯝꯃꯦ ꯍꯥꯏꯔꯨꯕꯗꯅꯦ ꯄꯨꯛꯇ ꯐꯤꯅ ꯀꯤꯁꯜꯂꯒ ꯂꯩꯌꯣꯅ ꯍꯥꯏꯗꯨꯅ ꯀꯟꯅ ꯀꯤꯁꯟꯕꯗꯅꯦ ꯄꯨꯛꯀꯁꯨ ꯂꯣꯏꯅ ꯅꯥꯔꯤ." ꯑꯃꯅ ꯑꯃꯨꯛ ꯍꯥꯏꯔꯛꯏ, "ꯑꯩꯉꯣꯟꯗꯁꯨ ꯏꯁꯤꯡ ꯃꯌꯥꯝ ꯑꯃ ꯄꯤꯊꯛꯑꯒ ꯇꯨꯝꯍꯜꯂꯦ." ꯃꯃꯥ ꯃꯆꯥ ꯃꯌꯥꯝ ꯑꯗꯨꯒꯤ ꯋꯥ ꯇꯥꯕꯗ ꯅꯣꯛꯁꯨ ꯅꯣꯛꯅꯤꯡꯉꯤ, ꯑꯃꯨꯛꯁꯨ ꯅꯨꯡꯉꯥꯏꯇꯕ ꯐꯥꯎꯖꯩ꯫ ꯃꯆꯥꯁꯤꯡꯕꯨ ꯃꯕꯨꯛ ꯊꯟꯅ ꯄꯤꯖꯕ ꯉꯝꯗꯦ ꯈꯟꯗꯨꯅ ꯃꯃꯥꯅ ꯍꯥꯏꯔꯛꯏ, "ꯕꯦꯝꯃ, ꯊꯝꯕꯥꯜ ꯂꯩꯃ, ꯀꯔꯤꯒꯤ ꯅꯪꯗꯤ ꯑꯉꯥꯡ ꯑꯁꯤꯕꯨ ꯃꯕꯨꯛꯇ ꯐꯤꯅ ꯀꯤꯁꯤꯜꯂꯤꯕꯅꯣ? ꯑꯉꯥꯡꯒꯤ ꯃꯕꯨꯛ ꯑꯁꯤ ꯅꯥꯔꯦ ꯍꯥꯏꯔꯤ, ꯀꯝꯗꯧꯅꯤ ꯁꯤꯗꯤ?" "ꯏꯃꯥ, ꯃꯌꯥꯝ ꯑꯁꯤꯅ ꯑꯗꯨ ꯆꯥꯒꯦ ꯑꯗꯥ ꯆꯥꯒꯦꯅ ꯄꯪꯍꯥꯏꯗ ꯍꯥꯏꯕꯗꯨꯗ ꯑꯩꯁꯨ ꯇꯧꯐꯝ ꯈꯪꯗꯗꯨꯅ ꯐꯒꯗ꯭ꯔꯥꯅ ꯇꯧꯕꯅꯤ." "ꯐꯔꯦ, ꯑꯗꯣ ꯃꯇꯨꯡꯗꯗꯤ ꯑꯗꯨꯝꯅ ꯇꯧꯒꯅꯨꯀꯣ." ꯃꯃꯥ ꯃꯆꯥꯒ ꯁꯣꯝꯗ ꯀꯟꯅ ꯋꯥ ꯍꯥꯏꯅꯔꯤꯕ ꯑꯗꯨꯗ ꯃꯆꯥ ꯑꯃꯅ ꯃꯃꯥꯒꯤ ꯈꯥꯎ ꯑꯗꯨ ꯍꯨꯝꯂꯨꯔꯕ ꯃꯥꯜꯂꯤ꯫ ꯌꯥꯎꯔꯝꯕ ꯊꯥꯡꯖꯤꯡ ꯑꯗꯨꯅ ꯊꯤꯜꯂ ꯃꯥꯜꯂꯤ ꯀꯟꯅ ꯀꯞꯈꯠꯂꯛꯏ꯫ ꯂꯩꯃꯇꯣꯟꯁꯨ ꯈꯪꯄ꯭ꯔꯦꯛ ꯈꯪꯅ ꯍꯥꯏꯔꯛꯏ, "ꯀꯩꯗꯧꯔꯦ ꯑꯇꯣꯝꯕꯤ?" ꯊꯝꯕꯥꯜ ꯂꯩꯃꯅ ꯑꯣꯏꯅ ꯈꯨꯝꯂꯛꯏ, "ꯏꯃꯥ, ꯊꯥꯡꯖꯤꯡꯅ ꯊꯤꯜꯂ ꯃꯥꯜꯂꯤ." "ꯂꯥꯛꯑꯣ, ꯁꯤꯗ ꯏꯃꯥ ꯌꯦꯡꯒꯦ ꯂꯥꯛꯑꯣ." ꯑꯇꯣꯝꯕꯤ ꯀꯞꯅ ꯃꯃꯥꯒꯤ ꯃꯅꯥꯛꯇ ꯆꯪꯂꯛꯇꯨꯅ ꯃꯃꯥꯒꯤ ꯇꯝꯄꯥꯛ ꯑꯗꯨꯗ ꯐꯝꯗꯨꯅ ꯀꯞꯂꯤ꯫ "ꯕꯦꯝꯃ, ꯑꯉꯥꯡꯁꯤꯡꯁꯤꯕꯨ ꯆꯥꯛ ꯈꯔ ꯊꯣꯡꯂꯒ ꯄꯤꯖꯔꯝꯃꯨ ꯌꯥꯗ꯭ꯔꯣ? ꯆꯥꯛ ꯌꯥꯝ ꯂꯥꯝꯃ ꯃꯥꯜꯂꯤꯅꯦ." "ꯏꯃꯥ, ꯑꯩꯁꯨ ꯄꯤꯖꯒꯦ ꯍꯥꯏꯗꯨꯅ ꯆꯦꯡ ꯌꯦꯡꯂꯨꯕꯗ ꯆꯦꯡ ꯑꯃꯇ ꯂꯩꯔꯝꯗ꯭ꯔꯤ, ꯑꯗꯨꯅ ꯊꯣꯡꯗꯕꯅꯤ." "ꯍꯩꯃꯥ, ꯆꯦꯡ ꯑꯃꯇ ꯂꯩꯇ꯭ꯔꯕ꯭ꯔꯅꯦ?" "ꯍꯣꯏ, ꯂꯩꯇ꯭ꯔꯦ ꯏꯃꯥ." "ꯑꯗꯨꯗꯤ ꯏꯃꯥꯅ ꯄꯨꯔꯛꯂꯤꯕ ꯆꯦꯡ ꯑꯁꯤꯅꯗꯤ ꯍꯧꯖꯤꯛꯀꯤꯁꯨ ꯆꯔꯥ ꯈꯔ ꯅꯧꯒꯗꯕ ꯃꯥꯜꯂꯤ, ꯀꯝꯗꯧꯅꯤ? ꯏꯃꯥꯅ ꯄꯨꯔꯛꯂꯤꯕ ꯈꯔ ꯑꯁꯤꯅ ꯑꯗꯨꯝ ꯊꯣꯡꯉꯒꯦ, ꯑꯩ ꯌꯥꯝ ꯆꯥꯔꯒꯨꯝꯒꯦ." ꯃꯆꯥꯒꯤ ꯋꯥꯗꯨ ꯇꯥꯕꯗ ꯂꯩꯃꯇꯣꯟ ꯃꯕꯨꯛꯅꯤꯡ ꯅꯨꯡꯁꯤꯔꯛꯂꯦ꯫ ꯁꯣꯔ ꯁꯥꯡꯅ ꯍꯣꯟꯇꯣꯛꯇꯨꯅ ꯍꯥꯏꯔꯛꯏ, "ꯏꯆꯥꯗꯤ ꯑꯉꯥꯡ ꯃꯌꯥꯝ ꯑꯁꯤꯕꯨ ꯁꯦꯟꯅꯕꯗ ꯋꯥꯁꯨ ꯋꯥꯖꯔꯕ, ꯆꯥꯕꯁꯨ ꯅꯅꯤꯡ ꯊꯨꯡꯖꯗ꯭ꯔꯦꯗꯣ." "ꯀꯩꯁꯨ ꯋꯥꯗꯦꯗ ꯏꯃꯥ, ꯑꯗꯣ ꯏꯃꯥ, ꯍꯌꯦꯡꯗꯒꯤ ꯑꯩꯁꯨ ꯏꯃꯥꯅ ꯆꯐꯨ ꯁꯥꯕꯗꯣ ꯌꯥꯎꯒꯦ." ꯂꯩꯃꯇꯣꯟꯅ, "ꯏꯆꯥꯕꯨ ꯆꯐꯨ ꯁꯥꯕ ꯌꯥꯎꯒꯦ ꯍꯥꯏꯔꯤꯕ꯭ꯔꯣ? ꯅꯠꯇꯦ, ꯅꯪꯕꯨ ꯍꯩꯕꯨ ꯍꯩꯒꯗ꯭ꯔꯣ? ꯏꯃꯥꯅ ꯇꯝꯕꯤꯌꯨ, ꯑꯩꯁꯨ ꯁꯥꯕ ꯍꯩꯔꯕꯗꯤ ꯆꯐꯨ ꯃꯌꯥꯝ ꯑꯃ ꯁꯥꯔꯅꯤ. ꯑꯗꯨ ꯑꯣꯏꯔꯕꯗꯤ ꯏꯅꯥꯎꯁꯤꯡꯁꯦ ꯆꯥꯛ ꯃꯕꯨꯛ ꯊꯟꯅ ꯆꯥꯕ ꯐꯪꯂꯅꯤꯗꯅ. ꯑꯗꯨꯅ ꯑꯩꯕꯨꯁꯨ ꯈꯔ ꯇꯝꯕꯤꯌꯨꯀꯣ ꯏꯃꯥꯅ." "ꯍꯣꯏ, ꯇꯝꯕꯤꯒꯦ. ꯏꯆꯥꯅꯅꯦ ꯅꯅꯥꯎ ꯃꯌꯥꯝ ꯑꯁꯤꯕꯨ ꯀꯨꯞꯅ ꯌꯦꯡꯁꯤꯟꯒꯗꯕꯅꯤ. ꯏꯃꯥꯗꯤ ꯆꯐꯨ ꯑꯃꯨꯛ ꯁꯥ, ꯀꯩꯊꯦꯜꯗ ꯑꯃꯨꯛ ꯑꯁꯥꯕ ꯆꯐꯨ ꯃꯌꯥꯝ ꯑꯁꯦ ꯌꯣꯟꯅꯅꯕ ꯍꯣꯠꯅꯕꯗ ꯌꯦꯡꯁꯟꯕꯁꯨ ꯑꯃꯠꯇ ꯉꯝꯗ꯭ꯔꯦ." "ꯍꯣꯏ ꯏꯃꯥ, ꯑꯩ ꯌꯦꯡꯁꯟꯒꯦ." ꯊꯝꯕꯥꯜ ꯂꯩꯃ ꯃꯅꯥꯎ ꯃꯌꯥꯝ ꯑꯗꯨꯒꯤ ꯈꯟꯕꯗ ꯆꯥꯕ ꯐꯥꯎꯕ ꯃꯅꯤꯡ ꯊꯨꯡꯅ ꯃꯕꯨꯛ ꯊꯟꯅ ꯆꯥꯖꯕ ꯐꯪꯗ꯭ꯔꯕꯅꯤ꯫ ꯊꯣꯏꯅ ꯑꯇꯣꯞꯄ ꯑꯁꯥ ꯑꯇꯣꯞꯄ ꯋꯥꯈꯜꯗꯤ ꯃꯍꯥꯛ ꯈꯜꯂꯨꯕ ꯇꯧꯗꯦ꯫ ꯅꯣꯡꯃꯒꯤ ꯃꯕꯨꯛ ꯊꯟꯅ ꯆꯥꯕꯕꯨ ꯐꯪꯂꯕꯗꯤ ꯍꯥꯏꯕ ꯑꯁꯤ ꯈꯛꯇꯃꯛ ꯃꯍꯥꯛꯅ ꯈꯜꯂꯤ꯫ ꯅꯣꯡꯉꯥꯜꯂꯛꯄ ꯑꯗꯨꯗꯗꯤ ꯏꯃꯨꯡ ꯑꯗꯨ ꯑꯉꯥꯡ ꯃꯌꯥꯝ ꯑꯗꯨꯅ ꯀꯣꯏꯂꯥꯡ ꯂꯥꯡꯏ꯫ ꯊꯝꯕꯥꯜ ꯂꯩꯃ ꯃꯃꯥꯕꯨ ꯊꯤꯔꯛꯏ꯫ ꯊꯝꯕꯥꯜ ꯂꯩꯃꯅ, "ꯏꯃꯥ, ꯅꯪꯗꯤ ꯁꯤꯗ ꯂꯩꯔꯤ ꯑꯣꯏꯔꯦ, ꯑꯩꯅꯗꯤ ꯀꯗꯥꯏ ꯆꯠꯈ꯭ꯔꯒꯦ ꯍꯥꯏꯗꯨꯅ ꯀꯣꯏꯊꯤ ꯊꯤꯔꯤ. ꯑꯉꯥꯡ ꯃꯌꯥꯝ ꯑꯁꯤꯅ ꯂꯥꯡꯃꯟꯕꯁꯤꯗꯅꯦ ꯀꯣꯛ ꯉꯥꯎꯃꯟꯈ꯭ꯔꯗꯨꯅ ꯉꯥꯏꯍꯥꯛ ꯐꯝꯂꯝꯂꯤꯕꯅꯤ." "ꯏꯃꯥꯕꯨ ꯌꯥꯝ ꯋꯥꯔꯕ꯭ꯔꯅꯦ?" "ꯋꯥꯕꯒꯤ ꯅꯠꯇꯦꯗ, ꯂꯥꯡꯂꯤꯕ ꯃꯌꯥꯝꯁꯤꯗꯅꯤ꯫
ꯑꯩꯅꯁꯨ ꯉꯥꯡꯉꯝꯕꯅꯦ ꯍꯧꯖꯤꯛꯇ ꯉꯥꯡꯂꯨꯅꯨ ꯑꯉꯥꯡ ꯀꯔꯤꯁꯨ ꯈꯪꯖꯕ ꯅꯠꯇꯦ ꯅꯪꯇꯕꯨ ꯈꯔ ꯒ꯭ꯌꯥꯟ ꯇꯥꯔꯦ ꯍꯥꯏꯗꯨꯅ ꯏꯃꯥꯒꯤ ꯃꯇꯦꯡ ꯈꯔ ꯄꯥꯡꯂꯤꯕ ꯑꯁꯤꯅꯤ ꯑꯇꯩꯁꯨꯅꯦ ꯍꯌꯦꯡ ꯆꯥꯎꯔꯒ ꯃꯔꯥꯏꯅ ꯇꯧꯖꯁꯅꯤ ꯏꯃꯥ ꯃꯈꯣꯏ ꯃꯌꯥꯝ ꯑꯁꯤꯅ खरा चाउरक्लबदी इमागी मतेंग पांगदुना खरा मखैदी फरनिको अदुनी इमाना ngairibasisu इमा नुमिसो हायौख्रनी चफु साननब तौरुरसे होय सारुरसे असे हायदुना ममा मचा अदो मथक्ता चरु खरना कुप्पा चै खरा युंगलगा चफु साफम सेमलिबा अदोमदा मखोय चंगलबली थंबालै मना अंगांग इयोय ओइखै चही मतंग अदुगा इचान चानदना ममागी अवाबदा सरुक अदुमक यादुना लाई लैमतोनगिसो मचा अहल थंबालै मबुनतना कना अमता वातानफम लैजदे थंबालैमा मसा पोंबा लेखोमना पुमदैदै मसादगी हेंदोक्तुना ममाय फावबा यौरे मखुत मचा अदुना ममाना सारिबा चफु अदु येंगदुना माननबा कन्ना होटनरी थंबालैमा ममादा मोमोन तौना येंगदुना हाइरई इमा येंगुतु आइना सारिसे फजद्रा लैमतोन मचागी लैहाउ लैरेनगुमलबा कुचु अदुगी कोइतक तौबी ममाय अदुदा तैरिबा लेखोम अदु उरगा मचाबु हेन्ना नुंगसी ममाना मचाबु येंगदुना हाइरई फजे इचाना साबना हेन्ना फजे इमा ऐ हाइरद्रा तु येंगुने इमाना साबदुगा मानरद्रा है इचादी अवाटपा लैतबा बुद्धि लौसिंग चंखोनबिनी इमा ऐना हाइद्रा ऐसु हैनी हाइदना सिदगिदी चफु मयाम अमा साबदैदी अखोय इमुंग असे नुंगाइरदबनी लैमतोन मचागी वहाई अमदा थबकी अवाबदु खंगहंद्रे तालक असिदा मचा मरी सुबि लाक्तुना मचेबु कौरई चेहर चेयाइगा इनाउतोनगदो खना हौरे करिगी खनरिबनो मखोयदि इचेयाइनने इनाउतोना पाइबा पुंगदोंदो चागे यादबगी फुरिबा अदुदा खनरईबा चलो इचेला औरे हाइरु चलो इमा मसिगी याइमसे लम यामने हेले ngang saknaba yamna wai manarunu ibema yaima haibesidine mayamga khara adum khenabani mi yaima san mange bi hairibani chalo angang singa dubo amukta yengbiru chalo chak su thongna naba tawruro angang singa do chaklamlam lagani hoi ima adudi ai chak su thonguragi adu hairam laga changlai thambalaima manaw yaima bu sauna kourai yaima atombiga khotnabagi mamai adu I haifet thoktuna sauna changlai yaima machena kauribadu kari sukhumde changlaktuna thambalebagi mamangda tumina leptuna lei yaima karigi anganga khanaribano namai adu su soini yaima khumde angang mayam aduna mache ahal thambalei mabudi yamna kinai mache hangi wadagi kari su hentokte adubu yaima asidi khara angam arai khangde thambalei mana khumune karigi tumin lairino karigi angang asiga khanaribano yaima mache halna namtak hangjilakpa aduda khumda yadraduna khumlai mana chaba pungdolada aina khara chage haibada mana yade adugini hai adugi ba angang khatnaba haunabra aina paiba kandasu mangoda adum pijarini aikhoya dum bise mathan da chaba yamna kali aidi yamna saungningi phajana hainau yadro duba adumna matungda taun namai adu su soi kari sarage base mana kholai ne hai anganga mana ba haunade matungda khanaganu ko mati angang ni ningthina themduna chage hayu ko matungda di taseng basi masi achumbani mayam pokpodagi atomba atombi haiba asitabu makhada kana leitre haiduna karigumba pot ama chaba matamda loina he chathokpa haibase mama mapa sengnaso aton atangni haiduna khara henna sumatawi aduna mayam pokpa imungdadi asigumba thodok asi khara toina he thokali thambalaima chak thongge haiduna irumai thajaduna chakhumda changlai chen leite haiba adu su kauthokluduna chak moisu thagatluri ising mahi saduna cheng onge haina yenglubadadi cheng khobam ama ani muktang taduna leibadu uri thambalaima khangning ningsinglai ngarang mamana numidangi phawba cheng konadana walai haibadu thambalaima kari tawni haina khalai mamada hairurabasu kadaidagi selna cheng walugani sumkhanduna leiba yaroi haiduna chaklibasing adu satoklaga makhutta kompak ama paiduna thorei
Thamba Leima kompak paiduna tholakpa aduda manaw taruk subina hanglai. Iche hal kadai che kadauribano nungsa marak sida aisu lake. Iche asidani koiroi ngahaktani leiramuko iche thuna halakani. Asi haiduna Thamba Leimana makuta kompak adu paiduna thongalomda chatkre. Tawfam khangdraduna mapagi manaw nupigi yumaduda changduna hanglurage haina khalai. Thamba Leima changlaktuna mandomcha bo khauram. Indomcha nupi adu thoglaktuna Thamba Leimana lakliba aduda karigumba pot ama hangba lakliba oirini haibadu khangduna nungsidaba mityeng amaga loinana yengduna hairei. Kari ni bala inoi bema khondu tabada Thamba Leima wa makha taningdre adubo hangge haina laklibanina pirakpa piraktaba hangdade hanglage khanduna tanna hanglai. Indomcha khoigi cheng yamlebadi kharata lawjage haidona lakpani leirabadi khara pibiyo imana horen kaithel thokluraga halakpada amuk singjarake angang singdo ngarangsu ningthina amata chadre leite kadaidagi chenggu kanadano mahangucho ai apa hon thokna sakre nama aduna tawgadaba thaba ado nangna wabiri banine haikreda ko Thamba Leima karisu khumde tumina leptuna lei amukso mandomcha aduna hairei Pizza pithak pa ngamloidaba oiredi kaidobagi pokliba angang mayamno khangde aduk yamna poksalaga macha leisabi macha sibu konthonglana chattuna chengniba chalhanba ngambu ngami karamba mamano khangdene onthokna ngamkre aikhoidine icha ani khak pokpa asidane sidau khaitawi makhoidi wadra khangde kari pizaraga yokani haina khallibano khangdine ikaiba onthokna khangkhidre mapadusu angakpani macha mayama mapoksalamlaga langphai channi na chalaga haujuk phawba halaktaba ngamine ki aidine noisingse ki Thamba Leima wahising adu tabada mamitagi mapi sintharakpa khanghaude Thamba Leima na tapna hairei Indomcha adumna haipigano karigi haidani chumdro napa adusuni macha ningol ngakta taret poksalamlaga haujuk phawba halakte nupi ama thikre haina tai mathong chaba imung nate icha isudagane lamdam narakani chalo nasakto uningde swaida lepakano asukan kraba wahi singasi kari sukhangjadaba Thamba Leimagi thamoi aduda maceta na thugairi Thamba Leima wahi singadu taba ngamlaktre hik kapthorakle Thamba Leima kari sukhumlamdana kapna kompak adu mathada konduna thorei mayumdari aduda yanthaduna phamlaga haikriba wahi sing adu hanna ningsingduna atat akhamlaidana mapi sintharei Thamba Leimana kaptuna famlibadu manaw atombi aduna uduna changsilaktuna makhut macha aduna Thamba Leimagi sintharakliba pi adu taithok tuna hairei chehal karigi kapino kanaga khanareino kaplibadu toklaga hairei kanaga su khanarakti aduga karigi kapiba indomchana kari haireino kaisu hairakteda horen imada tamthokpa yadeko hoi chehal ado kapadu suto oba ase haidana machegi sintharakliba mapi adubu mahakna hanna taithorei sida ngahak sanaramuko iche chak thongugi ase haidana changlei Thamba Leima mamada su hairudri hairurabasu kari su kanaroi khanduna chengphu sangnanaba thamliba cheng khara ado maru ama phawba tahandana lauthorei cheng khaibagi chagem aduga punsinaduna areiba asang aman sing aduga uti thongjile Leimaton cheng lehode haiba adu ningsingduna hobe laktuna chakhumda changduna hanglei bema kadaidagi chengna chak thongli imadi pungkaw thori-dana ngarang cheng yamna walakti haibadudi Thamba Leima mamana hanglakpadu ngasai makai karimata tawrudaba saduna nungaitaba mayamadu loshinduna hairei ima ngarangi kitang lehawe aduga cheng machang khara leirame aduna uti oina punna thongjile numidang oina phajana charasi imadi kawthokluri ichadi ngarangsu nanaw mayam asigi pukthaloi khandun yamna su chadre hojik so mu chadrabadine icha masa sokpa tare kamdongni siria ima ai kai su tawrui sungcha mak chadabu sunate phare ima ngai hak leiraga kai thil chat aduga chengsu wala agi aduga ne nga macha amasu leirakpa yabra yengliki horendo kharanganna hauna charasi hojikidine thongliba kharadu charasi
ꯑꯁꯤ ꯍꯥꯏꯗꯨꯅ ꯑꯉꯥꯡ ꯃꯌꯥꯝ ꯑꯗꯨ ꯀꯧꯁꯤꯜꯂꯗꯨꯅ ꯃꯍꯤ ꯆꯣꯂꯥꯡ ꯂꯥꯡꯕ ꯎꯇꯤ ꯑꯗꯨ ꯑꯃꯨꯕ ꯎꯌꯥꯟ ꯑꯗꯨꯗꯒꯤ ꯍꯩꯊꯔꯛꯏ꯫ ꯑꯆꯧꯕ ꯄꯨꯈꯝ ꯑꯃꯗ ꯑꯉꯥꯡ ꯃꯌꯥꯝ ꯑꯗꯨ ꯂꯣꯏꯅ ꯆꯦꯟꯁꯤꯜꯂꯛꯂꯤ꯫ ꯃꯕꯨꯛ ꯂꯥꯝꯂꯕ ꯑꯣꯛꯁꯤꯡꯅ ꯃꯆꯤꯟꯖꯥꯛ ꯆꯥꯕꯒꯤ ꯃꯑꯣꯡꯗ ꯁꯥꯏ ꯍꯥꯏꯕꯗꯨ ꯈꯪꯗꯕ ꯃꯈꯩ ꯐꯨꯔꯨ ꯆꯥꯅꯔꯛꯏ꯫ ꯃꯇꯧ ꯑꯗꯨꯗ ꯂꯩꯃꯇꯣꯟꯅ "ꯍꯩꯃꯥ, ꯄꯣꯛꯀꯅꯤꯅꯦꯍꯦ ꯅꯣꯏꯕꯣ, ꯇꯞꯅ ꯆꯥꯎꯅꯦ, ꯁꯥꯔꯤꯕꯅꯤꯅꯦ"꯫ ꯃꯔꯛ ꯑꯁꯤꯗ ꯑꯇꯣꯝꯕꯤꯅ ꯍꯥꯏꯔꯛꯏ, "ꯏꯃꯥ, ꯉꯁꯥꯏꯅꯦ ꯏꯆꯦꯍꯜꯁꯦ ꯀꯞꯄꯒ ꯂꯥꯛꯑꯦ ꯀꯣꯝꯄꯥꯛ ꯄꯨꯔꯒ"꯫ ꯋꯥꯍꯩꯗꯨ ꯇꯥꯕꯗ ꯃꯃꯥ ꯂꯩꯃꯇꯣꯟ ꯁ꯭ꯋꯥꯏ ꯂꯥꯎꯏ꯫ ꯄꯥꯈꯠꯅ ꯍꯪꯂꯛꯏ, "ꯕꯦꯝꯃ, ꯀꯔꯤꯒꯤꯅꯣ? ꯀꯅꯥꯅ ꯀꯔꯤ ꯍꯥꯏꯔꯛꯂꯤꯕꯅꯣ"? "ꯏꯃꯥ, ꯀꯩꯁꯨ ꯇꯧꯗꯦ, ꯑꯗꯨꯕꯨꯔꯣ ꯏꯟꯗꯣꯝꯆꯥꯒ ꯈꯠꯅꯔꯤꯕ"꯫ ꯑꯉꯥꯡ ꯍꯥꯏꯕ ꯑꯁꯤ ꯍꯥꯏꯗꯣꯛꯀꯅꯨ ꯇꯧꯒꯅꯨ ꯍꯥꯏꯕ ꯊꯕꯛꯇ ꯃꯍꯦꯜꯂꯤ꯫ ꯂꯣꯠꯁꯤꯟꯗꯨꯅ ꯊꯝꯕ ꯉꯝꯗꯕ ꯃꯈꯣꯏꯒꯤ ꯃꯆꯠꯅꯤ ꯃꯁꯤ꯫ ꯊꯝꯕꯥꯂꯩꯃ ꯍꯦꯟꯅ ꯄꯥꯈꯠꯂꯛꯏ꯫ ꯑꯃꯨꯛꯁꯨ ꯍꯥꯏꯔꯛꯏ, "ꯀꯔꯤꯒꯤ ꯈꯠꯅꯔꯤꯕ ꯅꯪꯗꯤ"? ꯃꯃꯥꯅ ꯑꯗꯨꯝꯅ ꯍꯥꯏꯔꯛꯄ ꯀꯥꯟꯗ ꯋꯥꯐꯝ ꯑꯗꯨ ꯂꯣꯏꯁꯤꯟꯗꯨꯅ ꯊꯝꯕ ꯌꯥꯗꯕꯅ ꯑꯁꯦꯡꯕ ꯋꯥ ꯑꯗꯨ ꯂꯣꯏꯅ ꯂꯤꯊꯔꯛꯂꯦ꯫ ꯆꯥꯛ ꯐꯥꯎꯕ ꯆꯥꯕ ꯐꯪꯗꯗꯅ ꯑꯔꯩꯕ ꯈꯔ ꯆꯥꯔꯤꯕ, ꯑꯀꯥꯏꯕ ꯄꯨꯈꯝ ꯑꯗꯨꯗ ꯌꯥꯎꯔꯤꯕ ꯎꯇꯤ ꯃꯊꯛ ꯑꯗꯨꯗ ꯂꯩꯃꯇꯣꯟ ꯑꯃꯗꯤ ꯊꯝꯕꯥꯂꯩꯃ ꯑꯅꯤꯃꯛꯇꯤ ꯃꯃꯤꯠ ꯑꯅꯤꯒꯤ ꯃꯄꯤ ꯑꯗꯨ ꯃꯐꯝ ꯑꯗꯨꯗ ꯍꯧꯅꯔꯨꯕ ꯀꯧꯗꯅ ꯆꯞ ꯃꯥꯟꯅꯅ ꯇꯥꯔꯛꯏ꯫ ꯉꯁꯥꯏ ꯃꯈꯩ ꯆꯥꯕ ꯐꯪꯂꯣꯏ ꯍꯥꯏꯗꯨꯅ ꯃꯨꯟꯅ ꯆꯥꯔꯝꯕ ꯑꯉꯥꯡ ꯃꯌꯥꯝ ꯑꯗꯨ ꯃꯆꯦ ꯑꯃꯗꯤ ꯃꯃꯥ ꯑꯅꯤꯒꯤ ꯃꯇꯧ ꯑꯗꯨꯗ ꯒ꯭ꯌꯥꯟ ꯇꯥꯕꯁꯨ ꯇꯥꯗꯕꯁꯨ ꯄꯨꯟꯅ ꯇꯨꯃꯤꯟ ꯂꯩꯅꯈ꯭ꯔꯦ꯫ ꯂꯩꯃꯇꯣꯟ ꯃꯄꯤ ꯇꯥꯅ ꯍꯥꯏꯔꯛꯏ, "ꯏꯃꯥꯒꯤ ꯏꯕꯦꯝꯃ, ꯀꯔꯤꯒꯤ ꯊꯣꯡꯒꯥꯜ ꯂꯥꯟꯗꯨꯅ ꯃꯤꯒꯤ ꯃꯌꯨꯝꯗ ꯆꯦꯡ ꯍꯪꯕ ꯆꯠꯂꯨꯔꯤꯕ? ꯏꯃꯥꯗ ꯑꯗꯨꯝ ꯍꯥꯏꯔꯛꯄ ꯌꯥꯗꯕ꯭ꯔꯣ ꯅꯪꯕꯣ"? ꯊꯝꯕꯥꯂꯩꯃ ꯅꯣꯡꯃꯇ ꯃꯃꯥꯒꯤ ꯑꯌꯥꯕꯤ ꯌꯥꯎꯗꯅ ꯀꯔꯤꯒꯨꯝꯕ ꯑꯃꯠꯇ ꯇꯧꯖꯗꯕꯅꯤ꯫ ꯑꯗꯨꯕꯨ ꯅꯨꯃꯤꯠ ꯑꯁꯤ ꯑꯁꯨꯝ ꯇꯧ ꯍꯥꯏꯗꯨꯅ ꯇꯝꯂꯝꯂ ꯃꯥꯜꯂꯤ꯫ ꯊꯝꯕꯥꯂꯩꯃ ꯃꯃꯥꯗ ꯍꯪꯗꯅ ꯆꯠꯂꯨꯕꯅꯤ꯫ ꯊꯝꯕꯥꯂꯩꯃ ꯃꯃꯥꯅ ꯍꯥꯏꯔꯛꯂꯤꯕ ꯑꯗꯨ ꯀꯔꯤꯁꯨ ꯈꯨꯝꯗꯦ ꯃꯃꯤꯠꯇꯒꯤ ꯃꯄꯤ ꯇꯥꯔꯗꯨꯅ꯫ "ꯏꯃꯥ"꯫ ꯉꯁꯥꯏ ꯃꯈꯩ ꯐꯥꯖꯤꯟꯗꯨꯅ ꯊꯝꯂꯝꯕ ꯊꯃꯣꯏꯒꯤ ꯑꯋꯥꯕ ꯑꯗꯨ ꯃꯆꯥꯒꯤ ꯃꯇꯧ ꯑꯗꯨ ꯎꯔꯨꯕꯗ ꯊꯝꯕꯥꯂꯩꯃꯅ ꯍꯥꯏꯔꯛꯏ, "ꯏꯆꯥꯕꯨ ꯏꯃꯥꯅ ꯃꯤꯒꯤ ꯃꯃꯥꯡꯗ ꯏꯀꯥꯏ ꯐꯤꯔꯨꯛ ꯈꯨꯝꯍꯜꯂꯤ꯫ ꯏꯃꯥꯒꯤꯗꯃꯛ ꯏꯆꯥꯁꯨ ꯌꯥꯝꯅ ꯋꯥꯔꯤ꯫ ꯃꯇꯤꯛ ꯆꯥꯗꯕ ꯃꯃꯥ ꯍꯥꯏꯕꯗꯣ ꯅꯃꯥꯁꯤ ꯑꯣꯏꯔꯤ꯫ ꯑꯩꯈꯣꯏꯕꯨꯅꯦ ꯀꯅꯥ ꯑꯃꯠꯇꯅ ꯅꯨꯡꯁꯤꯕ ꯅꯠꯇꯦ꯫ ꯃꯇꯨꯡ ꯑꯗꯨꯝꯅ ꯇꯧꯕ ꯌꯥꯗꯦꯀꯣ"꯫ ꯇꯁꯦꯡꯅꯃꯛꯁꯨ ꯂꯩꯃꯇꯣꯟꯕꯨ ꯁꯥꯒꯩ ꯅꯥꯇꯩ ꯏꯃꯨꯡ ꯃꯅꯨꯡ ꯑꯗꯨꯅꯗꯤ ꯀꯅꯥꯁꯨ ꯅꯨꯡꯁꯤꯕ ꯅꯠꯇꯦ꯫ ꯂꯩꯃꯇꯣꯟꯒꯤ ꯅꯨꯄꯥ ꯈꯣꯃꯩꯅ ꯌꯨꯝꯒꯤ ꯑꯋꯥ ꯑꯅꯥ ꯀꯣꯛꯅꯅꯕꯅꯤ ꯍꯥꯏꯗꯨꯅ ꯂꯥꯡꯐꯩꯗ ꯆꯠꯈꯤꯕ ꯑꯗꯨꯗꯒꯤ ꯁꯨꯡꯍꯟꯍꯜꯂꯛꯇ꯭ꯔꯤꯕꯅꯤ꯫ ꯑꯁꯨꯛ ꯀꯨꯏꯕꯁꯤ ꯃꯋꯥ ꯃꯄꯥꯎ ꯑꯃꯠꯇ ꯇꯥꯈꯤꯗ꯭ꯔꯦ꯫ ꯃꯁꯤꯗꯒꯤ ꯍꯦꯟꯅ ꯐꯤꯕꯝ ꯁꯣꯛꯆꯤꯟꯈꯤꯗꯨꯅ ꯉꯁꯤꯒꯤ ꯐꯤꯕꯝ ꯑꯁꯤ ꯌꯧꯈ꯭ꯔꯤꯕꯅꯤ꯫ ꯂꯩꯃꯇꯣꯟ ꯀꯩꯊꯦꯜ ꯆꯠꯅꯅꯕ ꯑꯔꯩꯕ ꯆꯐꯨ ꯈꯔ ꯑꯗꯨ ꯄꯨꯅꯅꯕ ꯀꯟꯅ ꯍꯥꯞꯆꯤꯟꯕ ꯂꯥꯛꯅꯔꯤ꯫ ꯃꯆꯥꯅꯨꯄꯤ ꯃꯉꯥ ꯁꯨꯕꯤ ꯑꯗꯨꯅ ꯆꯪꯁꯤꯟꯗꯨꯅ ꯍꯥꯏꯔꯛꯏ, "ꯏꯃꯥ, ꯍꯣꯔꯦꯟꯗꯤ ꯉꯥ ꯂꯩꯔꯛꯀꯅꯤ ꯍꯥꯏ, ꯆꯨꯝꯕ꯭ꯔꯥ"? ꯂꯩꯃꯇꯣꯟ ꯅꯣꯛꯇꯨꯅ, ꯂꯩꯔꯛꯀꯅꯤ, ꯏꯆꯥꯒꯤ ꯉꯥ ꯑꯆꯧꯕ ꯂꯩꯔꯛꯀꯗꯧꯔꯤꯕꯅꯤ"꯫ ꯌꯥꯏꯃ ꯉꯥꯡꯅꯔꯤꯕꯗꯨ ꯇꯥꯔꯗꯨꯅ ꯆꯪꯂꯛꯇꯨꯅ ꯍꯥꯏꯔꯛꯏ꯫ ꯌꯥꯏꯃꯗꯤ ꯉꯥꯡꯅꯤ ꯉꯥꯡꯉꯣꯏ ꯈꯪꯕ ꯅꯠꯇꯦ꯫ ꯍꯥꯏꯅꯤꯡꯕ ꯋꯥ ꯑꯗꯨ ꯗꯣꯡ ꯗꯣꯡ ꯍꯥꯏꯗꯣꯛꯄ ꯑꯁꯤꯅ ꯃꯥꯒꯤ ꯃꯆꯠꯅꯤ꯫ ꯌꯥꯏꯃꯅ ꯍꯥꯏꯔꯛꯏ, "ꯏꯃꯥ, ꯑꯁꯦꯡꯕꯩꯔꯣ"? "ꯑꯁꯦꯡꯕꯒꯤꯅꯤ꯫ ꯍꯣꯔꯦꯟꯗꯤꯅꯦ ꯏꯆꯥꯁꯤꯡꯒꯤ ꯉꯥ ꯁꯣꯏꯗꯅ ꯂꯩꯔꯛꯀꯅꯤ꯫ ꯅꯈꯣꯏꯅꯦ ꯈꯠꯅꯗꯅ ꯂꯩꯔꯝꯃꯨꯀꯣ"꯫ "ꯏꯃꯥ, ꯅꯪꯁꯦ ꯑꯣꯏꯗꯕ ꯌꯥꯝꯅ ꯉꯥꯡꯉꯤ꯫ ꯑꯩꯗꯤ ꯑꯣꯏꯗꯕ ꯉꯥꯡꯕ ꯃꯤꯁꯦ ꯁꯥꯎꯅꯤꯡꯉꯤ"꯫ ꯂꯩꯃꯇꯣꯟ ꯃꯆꯥꯒꯤ ꯋꯥꯐꯝ ꯑꯗꯨꯗ ꯒ꯭ꯌꯥꯟ ꯇꯥꯏ ꯅꯣꯛꯇꯨꯅ ꯍꯥꯏꯔꯛꯏ, "ꯏꯃꯥꯕꯨ ꯑꯣꯏꯗꯕ ꯌꯥꯝ ꯍꯥꯏꯔꯕ꯭ꯔꯅꯤ ꯏꯆꯥꯗ"? "ꯌꯥꯝꯅꯒꯤ ꯋꯥ ꯅꯠꯇꯦ, ꯉꯥ ꯂꯩꯔꯛꯀꯅꯤ ꯍꯥꯏꯔꯁꯨ ꯅꯍꯥꯟꯁꯨ ꯂꯩꯔꯛꯇꯦ, ꯆꯥꯛꯁꯨ ꯄꯨꯛ ꯊꯟꯅ ꯄꯤꯖꯗꯦ"꯫ "ꯏꯆꯥꯕꯨ ꯆꯥꯛ ꯄꯨꯛ ꯊꯟꯗꯕ꯭ꯔꯅꯦ"? ꯄꯤꯁꯨ ꯄꯤꯖꯗꯅ ꯀꯃꯥꯏꯅ ꯊꯟꯗꯣꯏꯅꯣ? ꯊꯪꯅꯕ ꯏꯃꯥꯕꯣꯛꯈꯣꯏꯒꯤ ꯉꯥ ꯊꯣꯡꯕꯒꯤ ꯃꯅꯝ ꯇꯥꯕꯗꯅꯦ ꯑꯩ ꯆꯥꯛ ꯍꯦꯟꯅ ꯂꯥꯝꯃꯛꯏ ꯈꯪꯕ꯭ꯔꯥ? ꯍꯥꯎꯗꯧ ꯀꯌꯥ ꯃꯥꯜꯂꯤ ꯈꯪꯕ꯭ꯔꯥ"? ꯂꯩꯃꯇꯣꯟꯅ ꯈꯨꯝꯕ ꯅꯪꯗ꯭ꯔꯤꯉꯩꯗ ꯊꯝꯕꯥꯂꯩꯃꯅ ꯑꯃꯨꯛ ꯈꯨꯝꯂꯛꯏ, "ꯅꯪꯗꯤ ꯀꯔꯤꯒꯤ ꯃꯤꯒꯤ ꯏꯟꯁꯥꯡ ꯃꯅꯝ ꯇꯥꯔꯨꯔꯤꯕ"? "ꯑꯩꯅ ꯇꯥꯒꯦꯅ ꯇꯥꯕ ꯅꯠꯇꯦ, ꯑꯩꯅ ꯁꯥꯟꯅꯔꯒ ꯂꯩꯖꯕꯅꯤ, ꯑꯗꯨꯗ ꯇꯥꯔꯛꯄꯕꯨ"꯫ "ꯃꯇꯨꯡꯗꯗꯤ ꯇꯥꯔꯨꯅꯨ. ꯃꯤꯒꯤ ꯏꯟꯁꯥꯡ ꯃꯅꯝ ꯇꯥꯕꯁꯦ ꯂꯥꯏ ꯈꯨꯠꯁꯥꯡꯕꯤ ꯂꯥꯛꯑꯒ ꯃꯪꯗ ꯈꯧꯔꯤ ꯃꯦꯠꯂꯒ ꯍꯥꯠꯂꯦ ꯍꯥꯏꯕꯅꯤ"꯫ "ꯏꯃꯥ, ꯑꯗꯨꯏꯔ ꯈꯪꯗꯤꯌꯦ. ꯑꯩ ꯉꯔꯥꯡ ꯇꯨꯝꯕꯗ ꯑꯁ ꯋꯥꯕꯁꯤꯗꯤ ꯂꯥꯏ ꯈꯨꯠꯁꯥꯡꯕꯤ ꯂꯥꯛꯑꯒ ꯈꯧꯔꯤ ꯃꯦꯠꯂꯤ ꯑꯣꯏꯔꯝꯒꯅꯤꯌꯦ"꯫ ꯌꯥꯏꯃꯅ ꯇꯨꯝꯕꯗ ꯋꯥꯔꯤꯕꯗꯣ ꯎꯕꯥꯛ ꯈꯔ ꯁꯥꯡꯅ ꯊꯥꯔꯤꯕ ꯑꯗꯨꯗ ꯑꯉꯥꯡ ꯃꯌꯥꯝ ꯑꯗꯨ ꯄꯨꯟꯅ ꯇꯨꯝꯃꯤꯟꯅꯕ ꯑꯗꯨꯗ ꯆꯤꯟꯗꯨꯅ ꯇꯧꯔꯤꯕꯅꯤ꯫ ꯑꯉꯥꯡ ꯑꯣꯏꯕꯅ ꯈꯪꯗꯕꯅ ꯑꯗꯨꯝꯅ ꯍꯥꯏꯔꯛꯂꯤꯕꯅꯤ꯫ ꯂꯩꯃꯇꯣꯟ ꯊꯋꯥꯏ ꯇꯥꯅ ꯅꯣꯛꯂꯛꯏ꯫ ꯃꯆꯥꯒꯤ ꯋꯥ ꯑꯗꯨꯗ ꯂꯩꯃꯇꯣꯟ ꯃꯆꯥ ꯑꯍꯜꯗ ꯌꯦꯡꯗꯨꯅ ꯍꯥꯏꯔꯛꯏ, "ꯊꯝꯕꯥꯜ, ꯅꯅꯥꯎꯁꯤꯡꯁꯦ ꯅꯤꯡꯊꯤꯅ ꯂꯩꯃꯤꯟꯅꯔꯝꯃꯨꯀꯣ. ꯌꯥꯏꯃꯁꯦ ꯃꯤꯒ ꯈꯠꯅꯒꯅꯤ. ꯏꯃꯥ ꯆꯠꯂꯨꯈꯤꯒꯦꯀꯣ"꯫ ꯊꯝꯕꯥꯂꯩꯃ ꯍꯣꯏ ꯍꯥꯏꯗꯨꯅ ꯃꯃꯥꯒꯤ ꯆꯐꯨ ꯃꯌꯥꯝ ꯑꯗꯨ ꯊꯣꯡꯒꯠꯄꯤꯔꯒ ꯃꯃꯥꯅ ꯆꯠꯈꯤꯕ ꯑꯗꯨ ꯌꯦꯡꯗꯨꯅ ꯂꯩꯍꯧꯏ꯫ ꯑꯉꯥꯡ ꯃꯌꯥꯝ ꯑꯗꯨꯁꯨ ꯍꯣꯔꯦꯟꯗꯤ ꯉꯥ ꯂꯩꯔꯛꯀꯅꯤ ꯍꯥꯏꯗꯨꯅ ꯍꯔꯥꯎꯅꯔꯤ꯫
ꯊꯝꯕꯥꯜ ꯂꯩꯃ ꯁꯨꯝ ꯂꯩꯊꯣꯛꯇꯨꯅ ꯃꯇꯝ ꯃꯥꯡꯒꯗꯕꯒꯤ ꯁꯔꯨꯛꯄꯨꯗꯤ ꯍꯥꯏꯗꯨꯅ ꯃꯃꯥꯒꯤ ꯆꯐꯨ ꯁꯥꯐꯝ ꯑꯗꯨꯗ ꯆꯪꯗꯨꯅ ꯃꯈꯨꯠ ꯃꯆꯥ ꯑꯗꯨꯅ ꯑꯄꯦꯠꯄ ꯂꯩꯈꯣꯝ ꯑꯗꯨ ꯄꯥꯏꯗꯨꯅ ꯃꯃꯥꯅ ꯁꯥꯔꯝꯕ ꯆꯐꯨ ꯑꯗꯨ ꯑꯃ ꯃꯅꯥꯛꯇ ꯊꯝꯗꯨꯅ ꯌꯦꯡꯗꯨꯅ ꯁꯥꯅꯅꯕ ꯀꯟꯅ ꯂꯥꯛꯅꯔꯛꯏ꯫ ꯇꯟꯖꯥ ꯑꯁꯤꯗ ꯊꯪꯅꯕ ꯈꯨꯜ ꯑꯃꯗꯒꯤ ꯁꯦꯟꯖꯥꯎ ꯄꯥꯏꯕ ꯏꯃꯨꯡ ꯑꯃꯒꯤ ꯃꯆꯥꯅꯨꯄꯥ ꯃꯊꯟꯇ ꯄꯣꯛꯆꯕ ꯄꯥꯔꯤ ꯀꯧꯕ ꯅꯨꯄꯥ ꯑꯃ ꯂꯩꯔꯝꯃꯤ꯫ ꯅꯨꯄꯥ ꯑꯁꯤ ꯁꯒꯣꯜ ꯑꯃ ꯇꯣꯡꯗꯨꯅ ꯂꯩꯃꯇꯣꯟꯒꯤ ꯌꯨꯝ ꯊꯤꯕ ꯂꯥꯛꯂꯝꯃꯤ꯫ ꯂꯩꯀꯥꯏꯒꯤ ꯃꯤꯅ ꯇꯥꯛꯇꯨꯅ ꯄꯥꯔꯤ ꯂꯩꯃꯇꯣꯟ ꯈꯣꯏꯒꯤ ꯁꯨꯃꯥꯡ ꯃꯇꯣꯟ ꯑꯗꯨꯗ ꯂꯦꯞꯇꯨꯅ ꯂꯩ꯫ ꯂꯩꯃꯇꯣꯟꯒꯤ ꯌꯨꯝ ꯑꯗꯨ ꯃꯩꯇꯩ ꯌꯨꯝꯁꯥꯅꯤ, ꯌꯦꯡꯕꯗ ꯐꯅ ꯎꯗ꯭ꯔꯕꯁꯨ ꯑꯀꯣꯏꯕꯗ ꯂꯩꯔꯤꯕ ꯍꯩꯄꯥꯜ ꯂꯩꯄꯥꯜ ꯃꯌꯥꯝ ꯑꯗꯨꯅ ꯌꯨꯝꯒꯤ ꯃꯒꯨꯜ ꯍꯥꯞꯂꯤ꯫ ꯊꯣꯡꯒꯥꯜ ꯐꯥꯎꯕ ꯅꯤꯡꯊꯤꯅ ꯋꯥꯏ ꯇꯩ꯫ ꯀꯅꯥꯒꯨꯝꯕꯅ ꯈꯣꯡ ꯑꯗꯨ ꯄꯥꯛ ꯍꯦꯛ ꯊꯥꯡꯖꯤꯟꯕꯗ ꯍꯪꯒꯣꯏꯔꯞ ꯇꯧꯏ꯫ ꯃꯌꯥꯝ ꯑꯗꯣ ꯊꯝꯕꯥꯜ ꯂꯩꯃ ꯃꯥꯅ ꯇꯧꯔꯤꯕꯅꯤ꯫ ꯊꯝꯕꯥꯜ ꯂꯩꯃ ꯑꯉꯥꯡ ꯑꯣꯏꯖꯔꯕꯁꯨ ꯃꯈꯥꯗ ꯃꯅꯥꯎ 6 ꯂꯩꯕꯅ ꯉꯟꯅ ꯑꯗꯨꯝ ꯌꯨꯝ ꯀꯣꯏ ꯑꯍꯜ ꯁꯥꯕ ꯇꯥꯕꯅꯤ꯫ ꯃꯁꯨꯡ ꯃꯃꯥꯟꯅꯕ ꯀꯅꯥꯗꯤ ꯃꯃꯥꯒꯤ ꯃꯐꯝꯗ ꯅꯤꯡꯉꯥꯏ ꯇꯧꯔꯤꯕ ꯃꯇꯝꯅꯤ꯫ ꯄꯥꯔꯤ ꯁꯨꯃꯥꯡ ꯃꯇꯣꯟ ꯑꯗꯨꯗ ꯂꯦꯞꯇꯨꯅ ꯌꯨꯝ ꯑꯗꯨꯒꯤ ꯑꯀꯣꯏꯕ ꯗ꯭ꯔꯤꯁ꯭ꯌ ꯑꯗꯨ ꯌꯦꯡꯗꯨꯅ ꯂꯩ꯫ ꯌꯨꯝ ꯑꯗꯨ ꯍꯦꯛ ꯌꯦꯡꯕꯗ ꯏꯪꯅ ꯅꯤꯡꯊꯤꯖꯩ꯫ ꯃꯐꯝ ꯑꯁꯤꯗ ꯂꯩꯕ ꯃꯤꯄꯨꯝ ꯈꯨꯗꯤꯡꯃꯛ ꯏꯪꯂꯝꯒꯗꯕ ꯃꯥꯜꯂꯤ꯫ ꯄꯥꯔꯤ ꯂꯦꯞꯇꯨꯅ ꯂꯩꯕ ꯑꯗꯨ ꯃꯅꯥꯎ 3 ꯁꯨꯕꯤꯅ ꯎꯔꯗꯨꯅ ꯍꯥꯏꯔꯛꯏ, "ꯀꯅꯥꯅꯣ ꯂꯦꯞꯄꯤꯗꯨꯕꯣ?" ꯑꯁꯤ ꯍꯥꯏꯗꯨꯅ ꯄꯥꯔꯤ ꯋꯥꯀ ꯍꯥꯏꯕ ꯅꯪꯗꯅ ꯏꯆꯦꯍꯜ ꯃꯤ ꯂꯥꯛꯂꯦ ꯍꯥꯏꯗꯨꯅ ꯍꯦꯛꯇ ꯀꯧꯈꯤ꯫ ꯄꯥꯔꯤ ꯄꯤꯛꯈ꯭ꯔꯕ ꯏꯃꯨꯡ ꯑꯗꯨꯗꯒꯤ ꯊꯣꯔꯛꯂꯤꯕ ꯑꯉꯥꯡ ꯃꯌꯥꯝ ꯑꯗꯨ ꯇꯤꯡꯉꯛ ꯌꯦꯡꯗꯨꯅ ꯂꯩ꯫ ꯋꯥ ꯃꯈꯥ ꯀꯔꯤꯁꯨ ꯇꯥꯗꯦ꯫ ꯊꯝꯕꯥꯜ ꯂꯩꯃ ꯃꯈꯨꯠ ꯃꯁꯥ ꯑꯗꯨ ꯂꯩꯈꯣꯝ ꯏꯇꯩ ꯇꯩꯗꯨꯅ ꯃꯈꯨꯠ ꯑꯅꯤ ꯑꯗꯨ ꯀꯟꯊꯣꯛꯇꯨꯅ ꯂꯥꯛꯏ꯫ ꯁꯨꯃꯥꯡꯗ ꯂꯦꯞꯂꯤꯕ ꯄꯥꯔꯤꯗ ꯍꯥꯏꯔꯛꯏ, "ꯀꯅꯥ ꯑꯣꯏꯕꯤꯔꯕꯅꯣ? ꯀꯔꯤ ꯍꯥꯏꯕꯤꯒꯗꯕ?" ꯄꯥꯔꯤ ꯁꯠ ꯂꯩꯊꯣꯔꯛꯇꯨꯅ ꯊꯝꯕꯥꯜ ꯂꯩꯃ ꯃꯥꯒꯤ ꯃꯤꯠ ꯅꯍꯥ ꯑꯅꯤ ꯑꯗꯨꯗ ꯃꯄꯥ ꯍꯦꯛ ꯆꯥꯟꯅꯅ ꯇꯥꯔꯨꯔꯦ꯫ ꯊꯝꯕꯥꯜ ꯂꯩꯃ ꯇꯁꯦꯡꯅ ꯊꯝꯕꯥꯜꯇ ꯊꯝꯕꯥꯜꯅꯤ, ꯃꯅꯥ 109 ꯄꯥꯟꯕ ꯏꯉꯥ ꯏꯉꯦꯜꯒꯤ ꯊꯝꯕꯥꯜꯃꯛꯅꯤ꯫ ꯃꯀꯣꯛꯇ ꯀꯣꯌꯦꯠ ꯑꯃ ꯌꯦꯠꯇꯨꯅ ꯂꯩꯈꯣꯝ ꯄꯨꯡꯇꯩ ꯇꯩꯗꯨꯅ ꯐꯅꯦꯛ ꯂꯪꯖꯝ ꯃꯄꯥꯜ ꯁꯦꯒꯥꯏꯕ ꯑꯃ ꯁꯦꯠꯇꯨꯅ ꯂꯩꯔꯤꯕ ꯐꯤꯕꯝ ꯑꯗꯨꯗ ꯂꯩꯈꯣꯝ ꯂꯩꯅꯥꯡ ꯇꯩꯔꯕ ꯊꯝꯕꯥꯜꯃꯛꯅꯤ꯫ ꯐꯗꯤ ꯐꯔꯥꯅ ꯌꯣꯝꯕ ꯁꯅꯥꯃꯛꯅꯤ ꯊꯝꯕꯥꯜ ꯂꯩꯃ꯫ ꯄꯥꯔꯤ ꯂꯦꯞꯇꯨꯅ ꯑꯗꯨꯝ ꯂꯩ, ꯋꯥ ꯉꯥꯡꯗꯦ꯫ "ꯇꯥꯗꯕ꯭ꯔꯥ ꯈꯪꯗꯦ" ꯍꯥꯏꯗꯨꯅ ꯌꯥꯏꯃꯅ ꯀꯟꯅ ꯍꯥꯏꯔꯛꯏ, "ꯇꯥꯗꯕ꯭ꯔꯣ? ꯏꯆꯦꯍꯜꯅ ꯋꯥ ꯍꯥꯏꯔꯤꯌꯦ." ꯄꯥꯔꯤ ꯈꯪꯄ꯭ꯔꯦꯛ ꯈꯪꯗꯨꯅ ꯑꯐꯤꯡ ꯑꯄꯥꯏ ꯑꯣꯏꯅ ꯈꯨꯝꯂꯛꯏ, "ꯇꯥꯏꯌꯦ." ꯊꯝꯕꯥꯜ ꯂꯩꯃ ꯄꯥꯔꯤꯒꯤ ꯃꯇꯧ ꯑꯗꯨꯗ ꯅꯣꯛꯂꯛꯏ꯫ ꯊꯝꯕꯥꯜ ꯂꯩꯃꯅ ꯍꯥꯏꯔꯛꯏ, "ꯀꯅꯥ ꯍꯪꯕꯤꯕꯅꯣ? ꯌꯨꯝꯁꯤꯕꯨ ꯏꯅꯦ ꯂꯩꯃꯇꯣꯟ ꯈꯣꯏꯒꯤ ꯑꯣꯏꯕꯤꯔꯕ꯭ꯔꯥ?" "ꯑꯧ, ꯃꯥꯅꯦ, ꯑꯗꯣ ꯏꯃꯥꯗꯤ ꯀꯩꯊꯦꯜ ꯀꯨꯝꯃꯛꯇ꯭ꯔꯤꯌꯦ." "ꯀꯌꯥꯝ ꯊꯦꯡꯅ ꯍꯜꯂꯛꯀꯗꯧꯕꯅꯣ?" "ꯁꯟꯗ꯭ꯌꯥ ꯌꯥꯆꯪꯕ ꯑꯗꯨꯋꯥꯏꯗ ꯍꯜꯂꯛꯀꯅꯤ꯫ ꯏꯃꯥꯕꯨ ꯍꯪꯕꯤꯕꯕꯨ ꯆꯐꯨ ꯑꯁꯥꯕ ꯈꯤꯇ ꯂꯧꯖꯒꯦ ꯍꯥꯏꯗꯨꯅ ꯂꯥꯛꯆꯕꯅꯤ." "ꯆꯐꯨꯒꯤ ꯑꯣꯏꯔꯕꯗꯤ ꯍꯧꯖꯤꯛꯀꯤ ꯑꯣꯏꯅ ꯑꯝꯇ ꯂꯩꯇ꯭ꯔꯦ, ꯏꯃꯥꯅ ꯂꯣꯏꯅ ꯄꯨꯗꯨꯅ ꯆꯠꯈ꯭ꯔꯦ꯫ ꯄꯨꯈ꯭ꯔꯤꯕ ꯑꯗꯨꯁꯨ ꯃꯤꯒꯤ ꯄꯤꯅꯅꯕꯅꯦ ꯍꯥꯏꯔꯝꯃꯤ." "ꯆꯐꯨꯗꯣ ꯑꯝꯇ ꯍꯦꯛ ꯂꯩꯇ꯭ꯔꯕꯣ ꯍꯧꯖꯤꯛꯀꯤ ꯑꯣꯏꯅ?" "ꯑꯩꯅ ꯁꯥꯕ ꯑꯀꯪꯕ ꯈꯔꯗꯤ ꯂꯩ, ꯑꯗꯨꯕꯨ ꯏꯃꯥꯅ ꯁꯥꯕ ꯑꯗꯨꯝꯅ ꯐꯖꯕꯗꯤ ꯑꯣꯏꯗꯦ." "ꯂꯥꯏ ꯇꯤꯟꯒꯤ ꯑꯣꯏꯕꯤꯔꯕ꯭ꯔꯥ?" "ꯀꯩꯁꯨ ꯀꯥꯏꯗꯦ, ꯂꯥꯏ ꯑꯃ ꯈꯨꯔꯨꯝꯒꯗꯕꯒꯤꯅꯤ." "ꯑꯗꯨꯗꯤ ꯑꯩꯅ ꯁꯥꯖꯕ ꯑꯁꯤꯗꯤ ꯅꯨꯡꯉꯥꯏꯒꯗꯕ ꯃꯥꯟꯗꯦ꯫ ꯊꯪꯅꯕ ꯑꯁꯤꯗꯁꯨ ꯆꯐꯨ ꯁꯥꯕꯅꯤ, ꯃꯈꯣꯏꯒꯤ ꯑꯁꯤꯗꯒꯤ ꯑꯣꯏꯅ ꯂꯧꯕꯤꯔꯣ." "ꯀꯩꯁꯨ ꯀꯥꯏꯗꯦ, ꯁꯣꯝꯅ ꯁꯥꯕꯤꯕ ꯑꯣꯏꯔꯁꯨ ꯏꯅꯦꯅ ꯁꯥꯕꯒꯨꯝꯅ ꯐꯖꯗ꯭ꯔꯕꯁꯨ ꯊꯃꯣꯏ ꯁꯦꯡꯅ ꯀꯠꯂꯒ ꯂꯣꯏꯔꯦ." "ꯑꯩꯒꯤꯕꯨꯗꯤ ꯂꯥꯏꯕꯛ ꯐꯕ, ꯑꯗꯨꯗ ꯏꯃꯥꯅ ꯁꯥꯕ ꯑꯁꯤꯅ ꯃꯈꯨꯠ ꯅꯥꯟꯕ ꯍꯦꯜꯂꯤ, ꯂꯥꯏꯒꯤꯁꯨ ꯑꯣꯏꯕꯗꯨꯗ ꯈꯟꯖꯕꯅꯤ꯫ ꯑꯗꯣꯝꯅ ꯌꯥꯅꯤ ꯍꯥꯏꯔꯕꯅꯤꯅ ꯑꯁꯣꯝꯗ ꯂꯩꯔꯦ, ꯌꯦꯡꯉꯨꯔꯁꯤ." ꯑꯁꯤ ꯍꯥꯏꯅꯗꯨꯅ ꯄꯥꯔꯤ ꯊꯝꯕꯥꯜ ꯂꯩꯃꯒꯤ ꯃꯇꯨꯡ ꯏꯟꯅꯗꯨꯅ ꯆꯠꯂꯤ꯫ ꯑꯉꯥꯡ ꯃꯌꯥꯝ ꯑꯗꯨꯁꯨ ꯀꯤꯟꯊꯒꯗꯧꯔꯕ ꯃꯥꯡꯒꯣꯜ ꯑꯗꯨꯒꯤ ꯐꯛꯂꯥꯡꯗꯒꯤ ꯄꯔꯦꯡ ꯁꯥꯅ ꯌꯦꯡꯗꯨꯅ ꯂꯩꯕ ꯑꯗꯨ ꯄꯥꯔꯤ ꯀꯔꯤ ꯃꯇꯧꯅꯣ ꯍꯥꯏꯗꯨꯅ ꯑꯉꯛꯄ ꯐꯥꯎꯏ꯫ ꯆꯐꯨ ꯁꯥꯐꯝ ꯑꯗꯨꯗ ꯊꯝꯕꯥꯜ ꯂꯩꯃꯅ ꯁꯥꯕ ꯆꯐꯨ 9 ꯂꯩꯔꯝꯃꯤ꯫ ꯆꯐꯨ ꯑꯗꯨꯗ ꯃꯈꯨꯠ ꯊꯤꯟꯗꯨꯅ ꯍꯥꯏꯔꯛꯏ, "ꯁꯤꯗ ꯂꯩꯔꯤꯕ ꯈꯔ ꯈꯖꯤꯛ ꯑꯁꯤꯅꯤ, ꯀꯌꯥꯝ ꯌꯥꯝꯅ ꯂꯧꯕꯤꯒꯗꯕꯅꯣ?" 9 ꯈꯛꯇꯅꯤ." "ꯑꯗꯨꯗꯤ ꯁꯨꯕꯨ ꯁꯨꯔꯤꯕ ꯖꯥꯠꯂꯅꯦ?" ꯑꯁꯤ ꯍꯥꯏꯗꯨꯅ 1, 2, 3 ꯍꯥꯏꯗꯨꯅ ꯃꯁꯤꯡ ꯊꯤꯔꯛꯏ꯫ "ꯁꯨꯕꯕꯨꯗꯤ ꯁꯨꯔꯦ, ꯑꯗꯣ ꯁꯤꯃꯗꯤ ꯃꯌꯥꯝ ꯑꯁꯤꯗꯒꯤ ꯈꯔ ꯍꯦꯟꯅ ꯐꯖꯗ꯭ರೆ ꯀꯝꯗꯧꯅꯤ?" "ꯌꯥꯅꯤ, ꯍꯦꯛꯇ ꯄꯨꯖꯈ꯭ꯔꯒꯦ꯫ ꯏꯅꯦꯒꯤ ꯆꯐꯨꯁꯤꯅ ꯂꯥꯏ ꯈꯨꯔꯨꯝꯕꯗ ꯍꯥꯞꯂꯕꯗꯤ ꯃꯍꯩ ꯆꯥꯎꯋꯤ ꯍꯦꯛꯇ ꯍꯥꯏꯅꯩ, ꯑꯗꯨꯅ ꯊꯤꯕ ꯂꯥꯛꯆꯔꯤꯕꯅꯤ." ꯑꯁꯦꯡꯕꯃꯛꯁꯨ ꯂꯩꯃꯇꯣꯟꯒꯤ ꯆꯐꯨ ꯍꯥꯏꯅ ꯃꯃꯤꯡ ꯆꯠꯂꯤꯕꯅꯤ꯫ ꯃꯆꯥ ꯃꯌꯥꯝ ꯑꯁꯤ ꯉꯝꯅꯅꯕ ꯍꯣꯠꯅꯕꯗ ꯆꯐꯨ ꯃꯔꯥꯡ ꯀꯥꯏꯅ ꯄꯨꯊꯣꯛꯄ ꯉꯝꯗꯕ ꯃꯁꯤꯒꯤ ꯋꯥ ꯈꯛꯇꯅꯤ꯫ ꯆꯐꯨ ꯁꯥꯕ ꯍꯥꯏꯕ ꯑꯁꯤꯁꯨ ꯇꯔꯥꯏ ꯍꯦꯛꯇꯃꯛ ꯁꯥꯕ ꯅꯠꯇꯦ꯫ ꯆꯐꯨ ꯁꯥꯒꯗꯧꯔꯤꯕ ꯂꯩꯕꯥꯛ ꯑꯗꯨ ꯅꯨꯃꯤꯠ ꯊꯥ ꯌꯦꯡꯗꯨꯅ ꯄꯦꯛꯀꯗꯧꯔꯤꯕꯅꯤ꯫ ꯅꯤꯇꯤ ꯅꯤꯌꯣꯝ ꯃꯌꯥꯝ ꯑꯁꯤ ꯉꯥꯛꯅ ꯂꯩꯃꯇꯣꯟꯗꯤ ꯆꯐꯨ ꯁꯥꯕ ꯑꯗꯨꯅ ꯄꯣꯠꯁꯤꯠꯁꯨ ꯐꯔꯤꯕꯅꯤ꯫ ꯃꯌꯥꯝꯅ ꯅꯨꯡꯁꯤꯕꯤꯗꯨꯅ ꯄꯪꯍꯥꯏ ꯍꯥꯏꯕꯤꯕ ꯑꯣꯏꯔꯤꯅꯤ, ꯃꯌꯥꯝꯅ ꯁꯥꯔꯤꯕ ꯑꯁꯤꯒ ꯆꯞ ꯃꯥꯟꯅꯕꯅꯤ꯫ ꯍꯥꯏꯅ ꯊꯝꯕꯥꯜ ꯂꯩꯃ ꯆꯐꯨꯁꯤꯡ ꯑꯗꯨ ꯑꯆꯧꯕ ꯈꯥꯎ ꯑꯃꯗ ꯍꯥꯞꯆꯤꯜꯂꯤ꯫ ꯄꯥꯔꯤꯅ ꯍꯥꯏꯔꯛꯏ,
ꯁꯦꯜꯗꯤ ꯀꯌꯥ ꯑꯣꯏꯕꯤꯔꯕꯅꯣ? ꯑꯌꯥꯎꯕ ꯈꯔ ꯑꯗꯨꯝ ꯄꯤꯕꯤꯔꯝꯃꯣ. ꯑꯩꯗꯤ ꯆꯐꯨꯒꯤ ꯃꯃꯜꯁꯨ ꯈꯪꯗꯦ. ꯏꯃꯥꯅ ꯑꯗꯨꯝ ꯇꯧꯕꯅꯤ. ꯄꯥꯔꯤ ꯋꯥꯍꯩꯗꯨ ꯇꯥꯕꯗ ꯃꯁꯥꯗ ꯌꯥꯎꯕ ꯁꯦꯜ ꯄꯨꯝꯕꯗꯨ ꯄꯨꯊꯣꯛꯇꯨꯅ ꯄꯤꯔꯛꯏ. ꯁꯤꯗ ꯂꯩꯖꯔꯤ. ꯌꯥꯝꯕ ꯌꯥꯝꯗꯕ ꯊꯤꯕꯤꯔꯅꯨ. ꯃꯇꯨꯡꯗ ꯑꯃꯨꯛ ꯂꯧꯕ ꯂꯥꯛꯆꯔꯒꯦ. ꯑꯁꯤ ꯍꯥꯏꯗꯨꯅ ꯁꯦꯜ ꯃꯌꯥꯝ ꯑꯗꯨ ꯄꯤꯔꯛꯏ. ꯊꯝꯕꯥꯂꯩꯃ ꯁꯦꯜ ꯃꯌꯥꯝ ꯑꯗꯨ ꯎꯕꯗ ꯄꯥꯈꯠꯈ꯭ꯔꯦ. ꯊꯣꯏꯅ ꯌꯦꯡꯂꯨꯕꯗꯤ ꯅꯠꯇꯦ. ꯑꯗꯨꯕꯨ ꯊꯝꯕꯥꯂꯩꯃ ꯑꯉꯛꯄ ꯑꯣꯏꯕꯒꯤ ꯃꯊꯛꯇ ꯂꯥꯏꯔꯕ ꯏꯃꯨꯡꯒ ꯑꯣꯏꯕꯒ ꯑꯗꯨꯝꯅ ꯁꯦꯜ ꯑꯃꯨꯛꯇ ꯎꯈꯤꯗ꯭ꯔꯤ. ꯊꯝꯕꯥꯂꯩꯃ ꯃꯃꯤꯠ ꯃꯅꯥ ꯂꯪꯊꯣꯛꯇꯨꯅ ꯌꯥꯝꯅ ꯉꯛꯅ ꯍꯥꯏꯔꯛꯏ. ꯑꯣꯟꯊꯣꯛꯅ ꯌꯥꯝꯈ꯭ꯔꯦ. ꯁꯤꯗꯤ ꯂꯣꯏꯅ ꯂꯧꯕꯗ ꯄꯣꯠꯅ ꯋꯥꯠꯄ ꯍꯥꯏꯕꯗꯣ ꯊꯣꯛꯑꯅꯤꯌꯦ. ꯊꯝꯕꯥꯂꯩꯃꯒꯤ ꯆꯝꯖꯕ ꯃꯇꯧ ꯑꯗꯨꯗ ꯅꯨꯡꯁꯤꯕꯁꯨ ꯄꯣꯛꯂꯛꯏ. ꯋꯥꯠꯃꯜꯂꯦ ꯍꯥꯏꯅ ꯈꯟꯖꯔꯤꯕꯅꯤ. ꯀꯔꯤꯁꯨ ꯌꯥꯝꯕ ꯅꯠꯆꯗꯦ. ꯁꯦꯜꯁꯦ ꯈꯔꯗꯤ ꯂꯧꯁꯤꯟꯕꯤꯌꯣ. ꯍꯣꯔꯦꯟ ꯏꯃꯥꯅ ꯍꯜꯂꯛꯑꯒ ꯑꯩꯉꯣꯟꯗ ꯉꯥꯡꯒꯅꯤ. ꯏꯃꯥꯗꯤ ꯑꯁꯨꯝꯅ ꯃꯤꯉꯣꯟꯗꯒꯤ ꯍꯦꯟꯅ ꯂꯧꯕꯁꯦ ꯌꯥꯗꯕꯅꯤ. ꯏꯃꯥꯅ ꯉꯥꯡꯕꯗꯣ ꯀꯤꯖꯩꯌꯦ. ꯃꯇꯧ ꯑꯗꯨꯗ ꯄꯥꯔꯤ ꯂꯩꯃꯇꯣꯟꯒꯤ ꯏꯃꯨꯡ ꯑꯁꯤ ꯀꯝꯗꯧꯕꯅꯣ ꯍꯥꯏꯕ ꯚꯥꯞ ꯇꯥꯔꯛꯂꯦ. ꯍꯦꯟꯅ ꯑꯗꯨꯝ ꯑꯣꯏꯔꯤꯕ ꯐꯤꯕꯝ ꯑꯗꯨꯗ ꯃꯇꯦꯡ ꯄꯥꯡꯅꯤꯡꯂꯛꯏ. ꯀꯩꯁꯨ ꯉꯥꯡꯉꯣꯏꯌꯦ. ꯉꯥꯡꯉꯒꯅ ꯑꯩꯅ ꯄꯤꯔꯝꯕꯅꯤꯅ ꯍꯥꯏꯌꯨ. ꯏꯃꯥꯒ ꯍꯥꯟꯅ ꯈꯪꯅꯕ꯭ꯔꯥ? ꯑꯁꯤ ꯍꯥꯏꯗꯨꯅ ꯏꯄꯪ ꯄꯪꯅ ꯈꯨꯝꯂꯛꯏ. ꯄꯥꯔꯤ ꯅꯣꯛꯇꯨꯅ ꯈꯪꯅꯩꯌꯦ. ꯑꯩꯅ ꯄꯤꯔꯝꯕꯅꯦ ꯑꯗꯨꯝ ꯍꯥꯏꯕꯗ ꯌꯥꯔꯗꯧꯅꯤ. ꯑꯁꯤ ꯍꯥꯏꯗꯨꯅ ꯁꯒꯣꯜ ꯑꯗꯨ ꯊꯧꯈꯤꯗꯨꯅ ꯊꯝꯕꯥꯂꯩꯃꯒꯤ ꯃꯤꯠꯀꯤ ꯋꯥꯡꯃ ꯂꯥꯟꯈ꯭ꯔꯦ. ꯑꯁꯨꯝꯅ ꯅꯣꯡꯃ ꯅꯣꯡꯃꯒꯤ ꯍꯧꯈꯤꯗꯨꯅ ꯊꯝꯕꯥꯂꯩꯃꯁꯨ ꯆꯐꯨ ꯁꯥꯕ ꯍꯩꯔꯛꯂꯤ. ꯊꯝꯕꯥꯂꯩꯃꯅ ꯂꯩꯃꯇꯣꯟꯗꯒꯤ ꯍꯦꯟꯅ ꯃꯈꯨꯠ ナꯟꯕ ꯍꯦꯟꯈ꯭ꯔꯦ. ꯍꯧꯖꯤꯛꯇꯤ ꯂꯩꯃꯇꯣꯟ ꯆꯐꯨ ꯃꯔꯥꯡ ꯀꯥꯏꯅ ꯄꯨꯊꯣꯛꯆꯕ ꯉꯝꯂꯦ. ꯍꯥꯟꯅꯒꯤ ꯃꯁꯤꯡ ꯑꯗꯨꯗꯒꯤꯗꯤ ꯃꯌꯥꯝꯅꯁꯨ ꯂꯩꯃꯇꯣꯟꯒꯤ ꯆꯐꯨ ꯍꯥꯏꯗꯨꯅ ꯈꯨꯜ ꯑꯃꯗꯒꯤ ꯈꯨꯜ ꯑꯃ ꯐꯥꯎꯕ ꯁꯟꯇꯣꯛꯈꯤꯗꯨꯅ ꯂꯥꯞꯂꯕ ꯃꯐꯝꯗꯒꯤ ꯐꯥꯎꯕ ꯆꯐꯨ ꯂꯩꯕ ꯂꯥꯛꯅꯔꯤ. ꯑꯗꯨꯕꯨ ꯃꯤꯑꯣꯏꯕ ꯍꯥꯏꯕꯁꯤ ꯀꯅꯥꯒꯨꯝꯕ ꯑꯃꯅ ꯈꯔ ꯈꯤꯇꯪ ꯐꯒꯠꯂꯛꯄꯗ ꯌꯦꯡꯁꯤꯟꯕꯒꯤ ꯃꯥꯡꯅꯅꯕ ꯁꯤꯟꯕ ꯃꯤꯁꯨ ꯃꯁꯤꯡ ꯍꯦꯟꯒꯠꯂꯛꯏ. ꯁꯥꯒꯩ ꯑꯗꯨꯒꯤ ꯃꯤꯁꯤꯡꯅ ꯂꯩꯃꯇꯣꯟ ꯃꯃꯥ ꯃꯆꯥꯕꯨ ꯍꯦꯟꯅ ꯅꯨꯡꯁꯤꯔꯛꯇ꯭ꯔꯦ. ꯃꯔꯝꯗꯤ ꯃꯈꯣꯏꯅ ꯁꯥꯔꯤꯕ ꯆꯐꯨꯁꯤꯡ ꯑꯗꯨꯗꯒꯤ ꯂꯩꯃꯇꯣꯟꯒꯤ ꯆꯐꯨꯅ ꯄꯣꯠꯁꯤꯠ ꯐꯕ ꯍꯦꯜꯂꯤ. ꯃꯌꯥꯝꯅ ꯄꯥꯝꯅꯩ. ꯑꯗꯨꯅ ꯑꯆꯦꯡꯕ ꯇꯟꯖꯥ ꯌꯦꯡꯗꯨꯅ ꯂꯩꯅꯔꯛꯂꯦ. ꯅꯣꯡꯃꯗꯤ ꯑꯉꯥꯡ ꯃꯁꯦꯟ ꯑꯣꯏꯕꯅ ꯂꯩꯅꯔꯤꯕ ꯐꯤꯕꯝ ꯑꯗꯨꯗꯤ ꯈꯪꯗꯕꯅ ꯂꯩꯀꯥꯏ ꯂꯥꯟꯅ ꯁꯥꯟꯅꯕꯗ ꯃꯗꯣꯝꯆꯥꯒꯤ ꯃꯆꯥꯅꯨꯄꯤ ꯑꯗꯨꯒ ꯌꯥꯏꯃꯒ ꯈꯟꯅꯔꯛꯀꯗꯧꯔꯦ. ꯁꯨꯝ ꯁꯥꯟꯅꯃꯤꯟꯅꯔꯝꯕꯗꯒꯤ ꯁꯈꯦꯟꯕꯤꯅ ꯂꯥꯏ ꯃꯤꯅꯝ ꯆꯥꯕ ꯇꯧꯔꯛꯄꯗꯒꯤ ꯃꯗꯣꯝꯆꯥꯒꯤ ꯃꯆꯥꯅꯨꯄꯤ ꯁꯈꯦꯟꯕꯤꯅ ꯍꯥꯏꯔꯛꯏ. ꯌꯥꯏꯃ, ꯅꯪꯅ ꯁꯥꯟꯅꯕꯗ ꯑꯣꯏꯗꯕ ꯉꯥꯡꯉꯤ ꯀꯩꯒꯤꯅꯣ? ꯀꯔꯤ? ꯅꯪꯅ ꯀꯥꯔꯒ ꯑꯩꯉꯣꯟꯗ ꯇꯥꯏꯅꯔꯤ ꯀꯩꯒꯤꯅꯣ? ꯅꯪꯅ ꯂꯥꯏ ꯃꯤꯅꯝ ꯆꯥꯕꯅꯤ. ꯅꯪꯅ ꯆꯥꯕꯅꯤ, ꯑꯩꯗꯤ ꯆꯥꯗꯦ. ꯊꯥꯖꯗ꯭ꯔꯒꯅꯅꯦ, ꯁꯥꯟꯅꯃꯤꯟꯅꯔꯤꯕ ꯃꯌꯥꯝꯁꯤꯗ ꯍꯪꯉꯨ ꯈꯪꯉꯕ? ꯃꯌꯥꯝ ꯑꯗꯨꯁꯨ ꯁꯈꯦꯟꯕꯤ ꯂꯥꯏ ꯃꯤꯅꯝ ꯆꯥꯔꯦ ꯍꯥꯏꯗꯨꯅ ꯅꯣꯛꯁꯤꯜꯂꯤ. ꯁꯈꯦꯟꯕꯤ ꯁꯥꯎꯕꯅ ꯂꯣꯏꯈ꯭ꯔꯦ. ꯃꯔꯝ ꯏꯆꯥ ꯆꯥꯗꯅ ꯍꯥꯏꯔꯛꯏ. ꯌꯥꯏꯃ, ꯅꯄꯥꯁꯨ ꯃꯆꯤꯟ ꯊꯤꯕꯗꯒꯤ ಥꯕꯛ ꯁꯨꯕ ꯆꯠꯈ꯭ꯔꯒ ꯍꯧꯖꯤꯛ ꯐꯥꯎꯕ ꯍꯜꯂꯛꯇꯕꯗꯣ? ꯌꯥꯏꯃ ꯋꯥꯍꯩ ꯑꯗꯨꯗ ꯄꯤꯡ ꯂꯥꯎꯏ. ꯌꯥꯏꯃ ꯑꯔꯥꯟꯕ, ꯃꯤꯅ ꯂꯥꯛꯆꯕ ꯌꯥꯗꯕ. ꯌꯥꯏꯃꯇ ꯌꯥꯏꯃ ꯑꯁꯦꯡꯕꯅꯤ. ꯃꯤꯉꯣꯟꯗꯗꯤ ꯂꯥꯟꯖꯗꯦ. ꯑꯗꯨꯕꯨ ꯃꯆꯤꯟ ꯃꯅꯥꯎ ꯃꯌꯥꯝꯗꯒꯤ ꯇꯣꯉꯥꯟ ꯇꯥꯕꯤꯅꯤ. ꯏꯪꯕ ꯇꯞꯄꯗ ꯍꯥꯏꯅꯔꯤꯕ ꯂꯩꯃꯇꯣꯟꯒꯤ ꯃꯆꯥꯃꯛꯅꯤ ꯍꯥꯏꯕ ꯃꯥꯟꯖꯗꯦ. ꯌꯥꯏꯃ ꯁꯥꯎꯕ ꯍꯦꯟꯃꯟꯈꯤꯕꯅ, ꯀꯔꯤ? ꯑꯩꯈꯣꯏ ꯄꯥꯕꯨꯡꯕꯨ ꯑꯗꯨꯃꯥꯏꯅ ꯍꯦꯛꯇ ꯍꯥꯏꯕ ꯌꯥꯕ꯭ꯔꯣ? ꯑꯁꯤ ꯍꯥꯏꯗꯨꯅ ꯃꯉꯣꯟꯗꯒꯤ ꯆꯥꯎꯕ ꯁꯥꯡꯕꯁꯨ ꯍꯦꯟꯕ, ꯆꯍꯤꯁꯨ ꯍꯟꯕ ꯁꯛꯍꯦꯟꯕꯤꯒꯤ ꯃꯁꯝ ꯑꯗꯨ ꯂꯥꯝꯗꯨꯅ ꯐꯣꯏꯗꯠꯂꯦ. ꯃꯌꯥꯝ ꯑꯗꯨ ꯈꯥꯝꯗꯣꯛꯅꯅꯕ ꯂꯥꯛꯅꯩ. ꯑꯗꯨꯕꯨ ꯉꯝꯅꯗꯦ. ꯌꯥꯏꯃꯅ ꯍꯦꯟꯅ ꯐꯨꯈꯤꯕꯅ ꯅꯨꯡꯗ ꯁꯛꯍꯦꯟꯕꯤꯒꯤ ꯃꯀꯣꯛ ꯑꯗꯨ ꯌꯩꯁꯤꯟꯈꯤꯗꯨꯅ ꯁꯛꯍꯦꯟꯕꯤ ꯃꯀꯣꯛ ꯑꯗꯨ ꯏ ꯊꯣꯛꯂꯦ. ꯏ ꯊꯣꯛꯄ ꯑꯗꯨ ꯎꯕꯗ ꯑꯉꯥꯡ ꯃꯌꯥꯝ ꯑꯗꯨꯅ ꯁꯛꯍꯦꯟꯕꯤ ꯏ ꯊꯣꯛꯑꯦ ꯍꯥꯏꯗꯨꯅ ꯂꯥꯎꯅꯔꯛꯏ. ꯑꯁꯨꯝ ꯀꯥꯟꯗ ꯈꯛ ꯌꯥꯏꯃꯅ ꯁꯛꯍꯦꯟꯕꯤꯒꯤ ꯃꯁꯝ ꯑꯗꯨ ꯊꯥꯗꯣꯔꯛꯏ. ꯌꯥꯏꯃꯅ ꯁꯛꯍꯦꯟꯕꯤꯒꯤ ꯏ ꯑꯗꯨꯕꯨ ꯎꯕꯗ ꯄꯥꯈꯠꯇꯨꯅ ꯃꯌꯨꯝꯗ ꯆꯦꯜꯂꯛꯏ. ꯁꯛꯍꯦꯟꯕꯤ ꯍꯦꯟꯅ ꯀꯞꯂꯛꯂꯤ. ꯌꯥꯏꯃ ꯄꯥꯈꯠꯇꯨꯅ ꯃꯃꯥꯅ ꯉꯥꯡꯂꯅꯤ ꯍꯥꯏꯗꯨꯅ ꯀꯥꯡꯈ ꯃꯈꯥ ꯑꯗꯨꯗ ꯂꯣꯠꯇꯨꯅ ꯂꯩꯈ꯭ꯔꯦ. ꯌꯥꯏꯃꯅ ꯇꯧꯔꯤꯕ ꯑꯗꯨꯅ ꯃꯉꯥꯁꯨꯕꯤ ꯑꯗꯨꯅ ꯎꯔꯗꯨꯅ ꯃꯃꯥ ꯑꯃꯗꯤ ꯃꯆꯦꯍꯜꯒꯤ ꯃꯅꯥꯛꯇ ꯂꯥꯛꯇꯨꯅ ꯄꯥꯈꯠꯇꯨꯅ ꯇꯝꯂꯛꯏ. ꯏꯃꯥ, ꯏꯆꯦꯍꯜ, ꯏꯆꯦ ꯁꯛꯍꯦꯟꯕꯤꯗꯣ ꯏꯆꯦ ꯌꯥꯏꯅ ꯐꯨꯔꯤꯕ. ꯑꯁꯤ ꯍꯥꯏꯔꯒ ꯋꯥ ꯃꯈꯥ ꯇꯥꯕ ꯉꯝꯗꯦ. ꯃꯇꯧ ꯑꯗꯨꯗ ꯂꯩꯃꯇꯣꯟ ꯃꯆꯥ ꯌꯥꯏꯃꯒ ꯀꯔꯤꯅꯣ ꯑꯃ ꯇꯧꯔꯝꯂꯅꯤ ꯍꯥꯏꯕ ꯈꯪꯏ. ꯂꯩꯃꯇꯣꯟꯅ ꯍꯥꯏꯔꯛꯏ. ꯀꯔꯤ ꯇꯧꯔꯤꯕꯅꯣ? ꯅꯤꯡꯊꯤꯅ ꯍꯥꯏꯔꯛꯎ. ꯅꯆꯦꯗꯤ ꯀꯗꯥꯏꯗ ꯂꯩꯍꯧꯏ? ꯀꯥꯡꯈ ꯃꯈꯥꯗ ꯂꯣꯠꯂꯒ ꯂꯩꯍꯧꯔꯤ. ꯋꯥꯗꯨ ꯇꯥꯕꯗ ꯊꯝꯕꯥꯂꯩꯃ ꯑꯃꯗꯤ ꯃꯃꯥ ꯆꯦꯟꯁꯤꯜꯂꯛꯇꯨꯅ ꯀꯥꯡꯈ ꯃꯈꯥꯗ ꯂꯣꯠꯂꯤꯕ ꯌꯥꯏꯃꯕꯨ ꯀꯧꯊꯣꯛꯇꯨꯅ ꯍꯥꯏꯔꯛꯏ. ꯌꯥꯏꯃ, ꯀꯔꯤꯒꯤ ꯑꯗꯨꯗ ꯂꯣꯠꯂꯤꯕꯅꯣ? ꯊꯣꯔꯛꯎ ꯂꯥꯛꯑꯣ. ꯌꯥꯏꯃ ꯀꯤꯕꯅ ꯀꯞꯅ ꯊꯣꯔꯛꯏ. ꯌꯥꯏꯃ, ꯏꯃꯥ ꯇꯁꯦꯡꯅ ꯍꯥꯏꯌꯨ. ꯀꯔꯤꯒꯤ ꯃꯤꯒ ꯈꯠꯅꯔꯤꯕꯅꯣ? ꯅꯆꯦ ꯁꯛꯍꯦꯟꯕꯤꯅ ꯀꯔꯤ ꯍꯥꯏꯕꯒꯤꯅꯣ? ꯌꯥꯏꯃ ꯀꯞꯅ ꯁꯛꯍꯦꯟꯕꯤꯅ ꯍꯥꯏꯔꯤꯕ ꯋꯥ ꯑꯗꯨ ꯇꯝꯂꯛꯏ. ꯀꯔꯤꯒꯤ ꯃꯗꯨꯒꯤꯗꯃꯛ ꯃꯤ ꯈꯠꯅꯔꯤꯕꯅꯣ? ꯑꯩꯅ ꯊꯣꯡꯒꯥꯜ ꯂꯥꯜꯂꯒ ꯁꯥꯟꯅꯒꯅꯨ ꯍꯥꯏꯕ ꯅꯠꯇ꯭ꯔꯣ? ꯅꯠꯇꯦ. ꯅꯪꯕꯨ ꯅꯆꯦꯗꯨꯕꯨ ꯀꯌꯥꯝ ꯌꯥꯝꯅ ꯁꯣꯛꯍꯧꯒꯦ? ꯂꯥꯜꯂꯦ ꯍꯥꯏꯔꯨꯔꯁꯤ ꯂꯥꯛꯑꯣ.
ꯑꯁꯤ ꯍꯥꯏꯗꯨꯅ ꯉꯥꯡꯂꯤꯉꯩ ꯇꯟꯖꯥ ꯑꯗꯨꯗ ꯂꯩꯀꯥꯏꯒꯤ ꯃꯤ ꯃꯌꯥꯝ ꯑꯃ ꯃꯟꯗꯣꯝꯆꯥꯅ ꯈꯣꯝꯂꯗꯨꯅ ꯁꯨꯃꯥꯡ ꯑꯗꯨꯗ ꯄꯤꯛ ꯍꯦꯛ ꯊꯜꯂꯤ꯫ ꯃꯌꯥꯝ ꯑꯗꯨꯒꯤ ꯈꯣꯟꯖꯦꯜ ꯑꯗꯨ ꯇꯥꯕꯗ ꯂꯩꯃꯇꯣꯟ ꯃꯆꯥ ꯃꯌꯥꯝ ꯑꯗꯨꯒ ꯊꯣꯛꯂꯛꯇꯨꯅ ꯃꯥꯡꯒꯣꯜ ꯑꯗꯨꯗ ꯂꯦꯞꯄꯤ꯫ ꯃꯟꯗꯣꯝꯆꯥꯅ ꯍꯥꯏꯔꯛꯏ, "ꯅꯆꯥꯅ ꯏꯆꯥꯒꯤ ꯃꯀꯣꯛ ꯊꯨꯒꯥꯏꯔꯝꯃꯤ, ꯑꯗꯨꯒ ꯆꯦꯟꯈ꯭ꯔꯤꯁꯦ ꯌꯦꯡꯉꯨ, ꯏꯆꯥꯁꯦ ꯃꯀꯣꯛ ꯀꯥꯏꯗꯨꯅ ꯂꯩꯔꯤꯕꯁꯦ ꯌꯦꯡꯉꯨ ꯂꯥꯎ꯫ ꯅꯆꯥ ꯋꯥꯔꯛꯄ ꯉꯝꯗ꯭ꯔꯕꯗꯤꯅꯦ ꯀꯔꯤꯒꯤ ꯅꯆꯥ ꯃꯌꯥꯝ ꯑꯃ ꯄꯣꯛꯂꯤꯕꯅꯣ? ꯑꯉꯥꯡꯕꯨ ꯍꯤꯀꯨ ꯊꯨꯕꯗꯧꯅ ꯊꯨꯏꯅꯦ, ꯅꯆꯥꯅꯦꯅ ꯑꯐꯕꯁꯨ ꯄꯣꯛꯄ ꯅꯠꯇꯕ, ꯍꯤꯡꯆꯥꯕꯤ, ꯃꯤꯅ ꯀꯤꯅꯕ ꯍꯦꯂꯣꯏ 8 ꯄꯣꯛꯁꯤꯜꯂꯒ ꯏꯇꯩ ꯑꯗꯨꯁꯨ ꯅꯈꯣꯏ ꯃꯌꯥꯝꯅ ꯆꯥꯊꯣꯛꯈ꯭ꯔꯤꯕ ꯑꯣꯏꯔꯝꯒꯅꯤꯌꯦ, ꯂꯥꯡꯐꯩ ꯆꯠꯈ꯭ꯔꯤ ꯍꯥꯏꯅ ꯈꯨꯝꯖꯤꯜꯂꯒ." ꯑꯁꯨꯝꯅ ꯃꯆꯤꯟ ꯑꯗꯨ ꯉꯥꯏꯍꯥꯛꯇ ꯐꯥꯎꯕ ꯂꯦꯞꯇꯅ ꯀꯕꯨꯛ ꯄꯣꯛꯄꯗꯧꯅ ꯉꯥꯡꯂꯛꯏ꯫ ꯍꯥꯏꯕ ꯌꯥꯔꯤꯕ ꯇꯟꯖꯥ ꯑꯁꯤꯗ ꯍꯥꯏꯍꯧꯔꯒꯦ ꯍꯥꯏꯗꯨꯅ ꯌꯥꯝꯅ ꯀꯥ ꯍꯦꯟꯅ ꯁꯣꯛꯂꯨꯕꯃꯛꯇꯤ ꯅꯠꯇꯦ꯫ ꯑꯗꯨꯕꯨ ꯂꯩꯃꯇꯣꯟ ꯃꯆꯥꯅ ꯂꯥꯜꯂꯦ ꯍꯥꯏꯗꯨꯅ ꯀꯔꯤꯃꯠꯇ ꯈꯨꯝꯗꯅ ꯇꯨꯃꯤꯟꯅ ꯑꯗꯨꯝ ꯂꯩ꯫ ꯃꯔꯥꯜ ꯀꯌꯥ ꯑꯃ ꯁꯤꯖꯤꯟꯕꯤꯔꯤꯕ ꯃꯌꯥꯝ ꯑꯗꯨ ꯌꯥꯖꯗꯨꯅ ꯊꯃꯣꯏ ꯑꯗꯨꯗꯤ ꯈꯥꯡꯗꯨꯅ ꯂꯩꯕ ꯉꯝꯗꯦ꯫ ꯑꯗꯨꯕꯨ ꯂꯩꯃꯇꯣꯟ ꯈꯨꯝꯂꯨꯕꯗ ꯂꯥꯟꯒꯅꯤ ꯈꯟꯗꯨꯅ ꯑꯗꯨꯝ ꯇꯨꯃꯤꯟꯅ ꯂꯩꯕ ꯇꯥꯈꯤ꯫ "ꯃꯌꯥꯝ ꯑꯗꯨꯅ ꯑꯁꯤꯒꯨꯝꯕ ꯍꯤꯡꯆꯥꯕꯤꯒꯤ ꯏꯃꯨꯡ ꯑꯁꯦ ꯂꯩꯀꯥꯏ ꯑꯁꯤꯗ ꯂꯩꯍꯜꯂꯕꯗꯤ ꯏꯆꯥ ꯏꯁꯨꯗꯁꯨ ꯊꯣꯛꯑꯣꯏ ꯍꯥꯏꯕ ꯂꯩꯇꯦ, ꯑꯗꯨꯅ ꯂꯩꯀꯥꯏ ꯈꯨꯜ ꯑꯁꯤꯗꯁꯨ ꯂꯩꯍꯜꯂꯣꯏꯁꯤ." ꯋꯥꯐꯝ ꯑꯗꯨ ꯇꯥꯕꯗ ꯂꯩꯃꯇꯣꯟ ꯇꯨꯃꯤꯟꯅ ꯂꯩꯕ ꯉꯝꯗ꯭ꯔꯗꯨꯅ ꯀꯞꯇꯨꯅ ꯍꯥꯏꯔꯛꯏ, "ꯃꯌꯥꯝ, ꯋꯥꯐꯝ ꯑꯗꯨꯗꯗꯤ ꯍꯥꯏꯕꯤꯒꯅꯨ, ꯑꯩ ꯏꯆꯥ ꯑꯁꯤꯕꯨ ꯃꯇꯨꯡ ꯇꯧꯗꯅꯕ ꯋꯥꯔꯛꯆꯈꯤ, ꯑꯩꯅ ꯃꯌꯥꯝꯒꯤ ꯃꯐꯝꯗ ꯍꯥꯏꯖꯔꯤ." ꯑꯁꯤ ꯍꯥꯏꯗꯨꯅ ꯀꯞꯇꯨꯅ ꯍꯥꯏꯔꯛꯂꯤꯕ ꯃꯌꯥꯝ ꯑꯗꯨꯅ ꯂꯩꯃꯇꯣꯟꯕꯨ ꯃꯤꯅꯨꯡꯁꯤ ꯃꯇꯦꯛ ꯑꯃ ꯄꯣꯛꯇꯅ ꯃꯐꯝ ꯑꯁꯤꯗ ꯂꯩꯕ ꯌꯥꯔꯣꯏ ꯍꯥꯏꯗꯨꯅ ꯇꯠꯇꯅ ꯍꯥꯏꯅꯔꯛꯏ꯫ ꯂꯩꯃꯇꯣꯟ ꯐꯅ ꯀꯟꯅ ꯍꯥꯏꯖꯩ, ꯑꯗꯨꯕꯨ ꯂꯩꯃꯇꯣꯟꯒꯤ ꯃꯤꯆꯪꯗ ꯀꯅꯥ ꯑꯃꯁꯨ ꯂꯦꯞꯄꯤꯈꯤꯗ꯭ꯔꯦ꯫ ꯂꯩꯃꯇꯣꯟ ꯃꯐꯝ ꯑꯁꯤ ꯊꯥꯗꯣꯛꯄ ꯇꯥꯔꯦ, ꯃꯆꯥ ꯑꯃꯒꯤ ꯍꯥꯛꯇꯛꯇ ꯁꯔꯒ ꯀꯥꯏ, ꯃꯆꯥ ꯑꯃꯒꯤ ꯍꯥꯛꯇꯛꯇ ꯅꯣꯔꯣꯛ ꯇꯥꯏ ꯍꯥꯏꯕ ꯑꯗꯨ ꯂꯩꯃꯇꯣꯟꯗ ꯊꯣꯛꯂꯔꯦ꯫ ꯃꯌꯥꯝꯒꯤ ꯃꯅꯨꯡꯗ ꯑꯃ ꯌꯥꯎꯏ ꯍꯥꯏꯕꯗꯨ ꯌꯥꯏꯃ ꯑꯗꯨ ꯑꯣꯏꯈ꯭ꯔꯦ꯫ ꯇꯁꯦꯡꯅ ꯌꯥꯏꯃꯅ ꯂꯥꯟꯕꯗꯤ ꯅꯠꯇꯦ, ꯈꯔ ꯌꯥꯏꯐꯔꯛꯂꯦ ꯍꯥꯏꯗꯨꯅ ꯍꯤꯡꯕ ꯉꯝꯂꯅꯤ ꯈꯟꯗꯨꯅ ꯂꯩꯖꯔꯝꯕꯅꯤ꯫ ꯀꯂꯛ ꯌꯦꯡꯊꯤꯕ ꯍꯥꯏꯕ ꯑꯁꯤꯅ ꯑꯐꯕ ꯑꯃꯠꯇ ꯑꯣꯏꯍꯜꯂꯛꯇꯦ, ꯑꯗꯨꯕꯨ ꯂꯥꯟꯗꯕ ꯃꯥꯒꯤ ꯃꯥꯏꯀꯩꯗ ꯇꯥꯏꯕꯪ ꯁꯦꯝꯕꯤꯕ ꯃꯄꯨꯃꯥꯁꯨ ꯂꯦꯞꯂꯤ ꯍꯥꯏꯕ ꯑꯗꯨꯅꯤ꯫ ꯂꯩꯃꯇꯣꯟ ꯃꯆꯥ ꯃꯌꯥꯝ ꯑꯗꯨ ꯄꯨꯗꯨꯅ ꯃꯐꯝ ꯀꯩꯗ ꯆꯠꯀꯗꯒꯦ ꯍꯥꯏꯅ ꯈꯟꯗꯨꯅ ꯀꯞꯇꯨꯅ ꯂꯩꯔꯤꯕ ꯇꯥꯂꯛ ꯑꯁꯤꯗ ꯄꯥꯔꯤ ꯃꯄꯥꯒ ꯂꯣꯏꯅꯗꯨꯅ ꯂꯩꯃꯇꯣꯟꯒꯤ ꯃꯌꯨꯝꯗ ꯂꯥꯛꯂꯝꯃꯤ꯫ ꯄꯥꯔꯤ ꯑꯃꯗꯤ ꯄꯥꯔꯤꯒꯤ ꯃꯄꯥ ꯂꯩꯃꯇꯣꯟꯅ ꯃꯆꯥ ꯃꯌꯥꯝ ꯑꯗꯨꯒ ꯀꯣꯟꯁꯤꯟꯗꯨꯅ ꯀꯞꯇꯨꯅ ꯂꯩꯕ ꯃꯇꯧ ꯑꯗꯨꯕꯨ ꯎꯕꯗ ꯄꯥꯔꯤꯅ ꯆꯪꯁꯤꯟꯗꯨꯅ ꯍꯪꯂꯛꯏ꯫ ꯋꯥꯐꯝ ꯑꯗꯨ ꯃꯤ ꯀꯧꯕꯅꯤꯅ ꯃꯁꯥꯒꯤ ꯏꯖꯠ ꯌꯦꯡꯗꯨꯅ ꯀꯅꯥꯗꯁꯨ ꯇꯝꯅꯤꯡꯗꯦ, ꯑꯗꯨꯕꯨ ꯑꯉꯥꯡꯒꯤ ꯃꯆꯤꯟꯗꯤ ꯀꯅꯥꯅ ꯃꯦꯟꯗꯨꯅ ꯊꯝꯕ ꯉꯝꯒꯗꯒꯦ? ꯑꯇꯣꯝꯕꯤꯅ ꯒ꯭ꯔꯣꯡ ꯒ꯭ꯔꯣꯡ ꯆꯦꯟꯁꯤꯟꯈꯤꯗꯨꯅ ꯊꯧꯗꯣꯛ ꯑꯗꯨ ꯁꯤꯠ ꯅꯥꯟꯅ ꯍꯦꯛ ꯇꯝꯂꯨꯔꯦ꯫ ꯄꯥꯔꯤ ꯃꯄꯥ ꯃꯕꯨꯛꯆꯦꯜ ꯆꯥꯎꯕ, ꯑꯆꯨꯝꯕ ꯆꯠꯄ ꯄꯥꯝꯖꯕ ꯃꯤꯅꯤ, ꯑꯗꯨꯅ ꯂꯩꯃꯇꯣꯟꯒꯤ ꯃꯥꯏꯀꯩꯗ ꯂꯦꯞꯇꯨꯅ ꯃꯁꯛ ꯐꯥꯎꯕ ꯈꯪꯅꯗ꯭ꯔꯤꯕ ꯂꯩꯃꯇꯣꯟꯗ ꯍꯥꯏꯔꯛꯏ, "ꯀꯔꯤꯒꯤ ꯑꯗꯨꯛ ꯌꯥꯝꯅ ꯄꯨꯛꯅꯤꯡ ꯁꯣꯟꯊꯔꯤ? ꯂꯥꯟꯗꯕ ꯃꯤꯒꯤꯗꯤ ꯏꯁꯣꯔ ꯂꯩꯕꯅꯤ, ꯅꯪꯒꯤꯗꯃꯛ ꯑꯩꯈꯣই ꯃꯌꯥꯝ ꯑꯃ ꯂꯩꯔꯤꯕꯁꯤꯗꯤ ꯅꯪꯒꯤ ꯍꯜꯂꯛꯈꯤꯗ꯭ꯔꯕ ꯅꯄꯨꯔꯣꯏꯕꯁꯨ ꯐꯪꯅꯅꯕ ꯑꯩꯈꯣই ꯃꯌꯥꯝ ꯆꯪꯗꯨꯅ ꯊꯤꯒꯅꯤ." ꯋꯥꯐꯝ ꯑꯗꯨ ꯇꯥꯕꯗ ꯃꯇꯝ ꯀꯨꯏꯅꯗꯒꯤ ꯂꯩꯃꯇꯣꯟꯒꯤ ꯀꯣꯛꯊꯛꯇ ꯅꯟꯁꯤꯟꯗꯨꯅ ꯂꯩꯕ ꯆꯤꯡꯖꯥꯎ ꯑꯃ ꯊꯥꯡꯇꯣꯛꯈꯤꯕ ꯑꯗꯨꯒꯨꯝꯅ ꯈꯪꯍꯥꯡ ꯍꯥꯡꯏ꯫ ꯑꯃꯨꯛꯀꯁꯨ ꯄꯥꯔꯤ ꯃꯄꯥꯅ ꯍꯥꯏꯔꯛꯏ, "ꯏꯆꯥ ꯊꯝꯕꯥꯂꯩꯃꯁꯨ ꯏꯃꯧ ꯑꯣꯏꯅ ꯂꯧꯁꯤꯟꯗꯨꯅ ꯂꯩꯕꯥꯛ ꯃꯤꯌꯥꯝ ꯈꯪꯅ ꯑꯩꯅ ꯆꯥꯎꯅ ꯂꯨꯍꯣꯡꯒꯅꯤ, ꯂꯥꯎ ꯑꯩꯒꯤꯗ ꯄꯨꯟꯅ ꯂꯩꯁꯤ." ꯑꯁꯤ ꯍꯥꯏꯗꯨꯅ ꯃꯌꯥꯝ ꯑꯗꯨꯕꯨ ꯑꯃꯠꯇ ꯑꯣꯏꯅ ꯀꯣꯟꯁꯤꯜꯂꯛꯏ꯫ ꯂꯩꯃꯇꯣꯟ ꯃꯆꯥ ꯃꯌꯥꯝ ꯑꯗꯨ ꯄꯨꯗꯨꯅ ꯄꯥꯔꯤ ꯃꯄꯥ ꯑꯃꯗꯤ ꯄꯥꯔꯤꯒꯤ ꯃꯇꯨꯡ ꯏꯟꯗꯨꯅ ꯆꯠꯈꯤꯗꯨꯅ ꯅꯨꯡꯉꯥꯏ ꯌꯥꯏꯐꯅ ꯍꯜꯂꯛꯈꯤꯗ꯭ꯔꯕ ꯃꯄꯨꯔꯣꯏꯕꯕꯨꯁꯨ ꯊꯤꯕꯗ ꯐꯪꯗꯨꯅ ꯃꯇꯝ ꯀꯨꯏꯅ ꯀꯥꯏꯅꯔꯨꯔꯕ ꯃꯄꯨꯔꯣꯏꯕꯁꯨ ꯃꯍꯥꯛꯅ ꯏꯁꯣꯔꯒꯤ ꯄꯣꯛꯆꯪ ꯑꯣꯏꯔꯤꯕ ꯆꯐꯨ ꯁꯥꯕꯒꯤ ꯃꯍꯩ ꯑꯣꯏꯅ ꯄꯤꯕꯤꯗꯨꯅ ꯑꯃꯨꯛ ꯍꯟꯅ ꯃꯈꯣꯏ ꯃꯌꯥꯝ ꯑꯗꯨ ꯄꯨꯟꯗꯨꯅ ꯅꯨꯡꯉꯥꯏꯅ ꯄꯥꯟꯈꯤꯔꯝꯃꯤ꯫